ꯃꯌꯥꯝꯕꯨ ꯇꯔꯥꯝꯅ ꯑꯣꯛꯆꯕꯒ ꯂꯣꯏꯅꯅ ꯔꯣꯖꯤ ꯈꯨꯃꯟꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯑꯅꯧꯕ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯒꯤ ꯃꯃꯤꯡꯅ ꯄꯨꯟꯁꯤꯒꯤ ꯇꯥꯡꯀꯛ ꯑꯃꯒꯤ ꯅꯨꯡꯁꯤꯊꯣꯏ꯫ ꯂꯤꯟꯊꯣꯏ ꯑꯃꯗꯤ ꯂꯥꯡꯂꯦꯟ ꯏꯟꯈꯠꯂꯛꯄ ꯆꯍꯤ ꯃꯇꯥꯡꯒꯤ ꯂꯩꯁꯥꯕꯤ ꯃꯆꯥ ꯉꯥꯛꯇꯅꯤ꯫ ꯃꯈꯣꯏ ꯑꯅꯤ ꯑꯁꯦ ꯐꯥꯏꯕꯣꯛꯅꯤ꯫ ꯂꯤꯟꯊꯣꯏꯅ ꯑꯍꯜꯅꯤ, ꯑꯗꯨꯒ ꯂꯥꯡꯂꯦꯟꯅ ꯑꯇꯣꯝꯕꯤꯅꯤ꯫ ꯂꯤꯟꯊꯣꯏ ꯑꯃꯗꯤ ꯂꯥꯡꯂꯦꯟꯒꯤ ꯌꯨꯝ ꯑꯁꯦ ꯁꯦꯜ ꯊꯨꯝ ꯌꯥꯝꯅ ꯄꯥꯏꯕ ꯏꯃꯨꯡꯅꯤ꯫ ꯃꯄꯥ ꯃꯄꯨ ꯍꯥꯛꯇꯛꯇꯒꯤ ꯃꯔꯟ ꯃꯊꯨꯝ ꯑꯗꯨꯛꯀꯤ ꯃꯇꯤꯛ ꯊꯝꯕꯤꯔꯝꯃꯤ꯫ ꯂꯤꯟꯊꯣꯏ ꯑꯃꯗꯤ ꯂꯥꯡꯂꯦꯟꯒꯤ ꯌꯨꯝꯗ ꯂꯩꯔꯤꯕ ꯃꯤ ꯑꯁꯦ ꯃꯈꯣꯏ ꯇꯔꯨꯛꯅꯤ꯫ ꯃꯃꯥ, ꯃꯄꯥ, ꯃꯕꯣꯛ, ꯃꯕꯨꯡ ꯑꯃꯒ ꯃꯈꯣꯏ ꯑꯅꯤꯒ ꯄꯨꯟꯅ ꯂꯩꯃꯤꯟꯅꯕꯅꯤ꯫ ꯃꯕꯨꯡꯗꯤ ꯄꯥꯈꯪ ꯐꯥꯔꯤ꯫ ꯃꯄꯥꯒꯤ ꯃꯇꯨꯡ ꯏꯟꯗꯨꯅ ꯊꯕꯛ ꯇꯧꯔꯒ ꯃꯄꯥꯒꯤ ꯃꯇꯦꯡ ꯄꯥꯡꯂꯤ꯫ ꯂꯤꯟꯊꯣꯏ ꯑꯃꯗꯤ ꯂꯥꯡꯂꯦꯟ ꯃꯈꯣꯏ ꯑꯅꯤꯅ ꯅꯣꯡꯃꯒꯤ ꯈꯣꯡꯆꯠ ꯑꯁꯤꯒꯤ ꯃꯅꯨꯡꯗ ꯈ꯭ꯋꯥꯏꯗꯒꯤ ꯄꯥꯝꯖꯕ ꯇꯥꯡꯀꯛ ꯑꯁꯦ ꯅꯨꯃꯤꯗꯥꯡꯒꯤ ꯆꯥꯛ ꯉꯥꯏꯕ ꯇꯥꯟꯖꯥ ꯑꯁꯤꯅꯤ꯫ ꯃꯔꯝꯗꯤ ꯑꯁꯨꯝꯅ ꯆꯥꯛ ꯉꯥꯏꯔꯤꯉꯩ ꯃꯈꯣꯏꯒꯤ ꯃꯕꯣꯛꯅ ꯅꯨꯡꯉꯥꯏ ꯅꯨꯡꯉꯥꯏꯔꯕ ꯋꯥꯔꯤ ꯃꯌꯥꯝ ꯑꯃ ꯃꯈꯣꯏ ꯑꯅꯤꯗ ꯂꯤꯕꯤꯔꯝꯃꯤ꯫ ꯃꯩ ꯇꯤꯛꯂꯒ ꯅꯠꯇ꯭ꯔꯒ ꯐꯨꯡꯒꯥꯗ ꯃꯁꯨ ꯃꯕꯦꯟ ꯄꯨꯂꯞ ꯄꯨꯟꯅ ꯋꯥꯔꯤ ꯂꯤꯕ ꯑꯁꯦ ꯅꯣꯡꯃꯒꯤ ꯆꯤꯊꯍꯧꯕ ꯌꯥꯗ꯭ꯔꯕ ꯇꯥꯡꯀꯛ ꯑꯃꯅꯤ꯫ ꯉꯁꯤꯁꯨ ꯂꯤꯟꯊꯣꯏ ꯑꯃꯗꯤ ꯂꯥꯡꯂꯦꯟ ꯃꯕꯣꯛꯅ ꯐꯃꯨꯡꯗ ꯍꯤꯞꯂꯤꯉꯩꯗ ꯆꯪꯂꯛꯏ꯫ "ꯕꯣ, ꯑꯦ, ꯍꯤꯞꯄꯤꯔꯣ?" ꯃꯕꯣꯛ ꯑꯗꯣ ꯍꯤꯞꯇꯨꯅ ꯂꯩꯔꯝꯃꯤ꯫ "ꯅꯈꯣꯏ ꯑꯅꯤ ꯍꯜꯂꯛꯑꯕꯣ?" ꯃꯕꯣꯛ ꯑꯗꯨꯅ ꯇꯞꯅ ꯍꯥꯏꯔꯛꯄꯅꯤ꯫ ꯃꯈꯣꯏ ꯑꯅꯤꯁꯨ ꯐꯃꯨꯡꯗꯨꯗ ꯀꯥꯈꯠꯇꯨꯅ ꯐꯝꯃꯤ꯫ ꯃꯕꯣꯛ ꯑꯗꯨꯁꯨ ꯇꯞꯅ ꯍꯧꯒꯠꯂꯛꯑꯒ ꯐꯛꯂꯥꯡ ꯑꯗꯨꯗ ꯉꯥꯊꯗꯨꯅ ꯐꯝꯃꯤ꯫ ꯃꯈꯣꯏ ꯑꯅꯤꯅ ꯃꯕꯣꯛꯀꯤ ꯅꯥꯛ ꯌꯦꯠꯇ ꯂꯩꯗꯨꯅ ꯃꯕꯣꯛꯇ ꯌꯦꯡꯂꯒ ꯍꯥꯏꯔꯤ, "ꯕꯣ, ꯋꯥꯔꯤ ꯂꯤꯕ ꯍꯧꯔꯁꯦ꯫" ꯑꯃꯅ ꯑꯃꯨꯛ ꯍꯥꯏꯔꯦ, "ꯕꯨꯕꯣꯛ, ꯕꯨꯕꯣꯛ, ꯉꯁꯤꯗꯤꯅꯦ ꯌꯥꯝꯅ ꯅꯨꯡꯉꯥꯏꯕ ꯄꯥꯈꯪ ꯂꯩꯁꯥꯕꯤꯒꯤ ꯋꯥꯔꯤ ꯑꯣꯏꯅ ꯂꯤꯌꯨ ꯍꯥꯏꯕ꯫" "ꯍꯥ? ꯅꯣꯏꯕꯨ ꯄꯥꯈꯪ ꯂꯩꯁꯥꯕꯤꯒꯤ ꯋꯥꯔꯤ ꯇꯥꯅꯤꯡꯕ꯭ꯔꯅꯦ? ꯍꯩꯒꯗ꯭ꯔꯣ ꯅꯣꯏꯕꯣ?" "ꯍꯩꯅꯤꯅ, ꯕꯣ, ꯋꯥꯔꯤ ꯂꯤꯕ ꯍꯧꯔꯁꯦ꯫ ꯉꯥꯏꯍꯥꯛ ꯂꯩꯔꯗꯤꯅꯦ ꯆꯥꯛ ꯆꯥꯕꯒꯤ ꯑꯃꯨꯛ ꯀꯧꯔꯛꯑꯅꯤ꯫ ꯋꯥꯔꯤ ꯌꯥꯝꯅ ꯀꯨꯏꯅꯅꯦ ꯍꯦꯛꯇ ꯇꯥꯕ ꯐꯪꯗꯦꯕ꯫ ꯁꯠ ꯁꯠ ꯂꯤꯔꯁꯦꯕ꯫" "ꯍꯣꯏ, ꯍꯣꯏ, ꯑꯕꯣꯛ ꯋꯥꯔꯤ ꯂꯤꯕ ꯍꯧꯔꯒꯦꯀꯣ꯫ ꯅꯈꯣꯏ ꯑꯅꯤ ꯄꯨꯛꯅꯤꯡ ꯆꯪꯅ ꯇꯥꯔꯣꯀꯣ꯫" ꯃꯈꯣꯏ ꯑꯅꯤ ꯑꯗꯣ ꯃꯃꯤꯠ ꯀꯨꯞꯇꯕ ꯃꯈꯩ ꯃꯕꯣꯛꯇ ꯌꯦꯡꯂꯒ ꯂꯩꯔꯤ꯫ ꯃꯕꯣꯛ ꯑꯗꯨꯁꯨ ꯋꯥꯔꯤ ꯑꯃ ꯂꯤꯕ ꯍꯧꯔꯛꯏ꯫ ꯃꯇꯝ ꯑꯃꯗ ꯌꯥꯝꯅ ꯂꯥꯏꯔꯕ ꯄꯥꯈꯪ ꯑꯃ ꯂꯩꯔꯝꯕ ꯑꯣꯏꯔꯦꯗꯣ꯫ ꯃꯍꯥꯛꯀꯤ ꯃꯃꯥ ꯑꯃꯈꯛ ꯂꯩꯕ ꯅꯠꯇꯅ ꯀꯅꯥꯁꯨ ꯂꯩꯇ꯭ꯔꯦ꯫ ꯄꯥꯈꯪ ꯑꯁꯦ ꯂꯥꯏꯔꯔꯦ ꯍꯥꯏꯖꯔꯕꯁꯨ ꯁꯨꯕ ꯅꯣꯝꯕ ꯌꯥꯝꯅ ꯀꯜꯂꯤ, ꯍꯣꯠꯅꯕ ꯂꯦꯞꯇꯦ꯫ ꯃꯄꯥꯡꯒꯜꯁꯨ ꯌꯥꯝꯅ ꯐꯩ꯫ ꯃꯄꯥꯡꯒꯜ ꯐꯕ ꯈꯛꯇ ꯅꯠꯇꯦ, ꯁꯑꯣꯡ ꯁꯕꯥꯟ ꯅꯨꯄꯥ ꯃꯥꯜꯂꯗꯅ ꯀꯨꯆꯨ ꯃꯨꯔꯞ ꯔꯥꯁꯤ ꯑꯣꯟꯊꯣꯛꯅ ꯂꯩꯔꯕꯣꯏꯔꯦ꯫ ꯃꯥꯒꯤꯁꯨ ꯃꯥꯅ ꯄꯥꯈꯪ ꯄꯨꯡꯀꯛ ꯐꯥꯔꯛꯄꯗꯒꯤ ꯅꯨꯡꯁꯤꯖꯔꯛꯄꯤ ꯅꯨꯄꯤ ꯑꯃ ꯂꯩꯔꯝꯕꯣꯏꯔꯦ꯫ ꯃꯈꯣꯏ ꯑꯅꯤ ꯑꯁꯦ ꯑꯗꯨꯛꯀꯤ ꯃꯇꯤꯛ ꯅꯨꯡꯁꯤꯅꯩ꯫ ꯅꯨꯄꯤ ꯑꯁꯤꯒꯤꯁꯨ ꯃꯕꯨ ꯑꯁꯣꯟꯕꯤ ꯑꯃ ꯅꯠꯇꯅ ꯀꯅꯥꯁꯨ ꯂꯩꯇ꯭ꯔꯦ꯫ ꯃꯥꯁꯨ ꯏꯃꯨꯡꯒꯤ ꯊꯕꯛ ꯏꯪꯈꯥꯡ ꯌꯥꯝꯅ ꯍꯣꯠꯅꯔꯝꯃꯤ꯫ ꯃꯈꯣꯏ ꯑꯅꯤ ꯑꯁꯦ ꯑꯃꯅ ꯑꯃꯒꯤ ꯃꯇꯦꯡ ꯄꯥꯡꯅꯔꯒ ꯌꯥꯝꯅ ꯅꯨꯡꯉꯥꯏꯅ ꯂꯩꯃꯤꯟꯅꯔꯝꯕꯣꯏꯔꯦ꯫ ꯂꯧ ꯎꯕꯗ ꯃꯄꯨꯡ ꯑꯣꯏꯕ ꯃꯐꯝꯁꯤꯡꯗꯗꯤ ꯃꯇꯥꯡ ꯑꯁꯤꯃ ꯊꯕꯛ ꯀꯣꯝꯃꯤ ꯍꯥꯏꯕ ꯂꯩꯇꯦ꯫ ꯃꯁꯤꯃꯛꯅ ꯃꯇꯝ ꯈꯥꯏꯗꯣꯛꯄ ꯁꯪꯗꯕ ꯃꯈꯩ ꯊꯕꯛ ꯆꯤꯟꯕꯒꯤ ꯋꯥꯗꯤ ꯅꯠꯇꯦ꯫ ꯃꯁꯤꯗꯤ ꯃꯤ ꯃꯤꯒꯤꯁꯨ ꯃꯈꯥ ꯌꯥꯝꯅ ꯄꯣꯜꯂꯤ꯫ ꯑꯗꯨꯕꯨ ꯑꯌꯥꯝꯕ ꯂꯧꯃꯤꯗꯤ ꯃꯊꯧ ꯈꯔ ꯑꯗꯨꯃꯛ ꯆꯤꯜꯂꯤ꯫ ꯃꯍꯩ ꯃꯔꯣꯡ ꯂꯣꯛꯄ ꯇꯥꯟꯖꯥ ꯌꯧꯔꯛꯄꯗꯒꯤ ꯈꯜꯂꯕꯅꯤ, ꯃꯊꯪ ꯀꯔꯤ ꯊꯥꯕ, ꯃꯇꯝ ꯑꯁꯤꯒ ꯆꯥꯟꯅꯕꯗꯤ ꯀꯔꯤ ꯑꯣꯏꯒꯗꯕ, ꯈꯔ ꯉꯟꯅ ꯊꯥꯍꯧꯔꯒꯅ ꯁꯦꯟꯗꯣꯡ ꯈꯔ ꯌꯥꯝꯅ ꯇꯥꯜꯍꯧꯒꯗꯕ, ꯑꯁꯤꯅ ꯀꯔꯝꯕ ꯃꯍꯩ ꯃꯔꯣꯡ ꯑꯣꯏꯒꯗꯧꯔꯤꯕ, ꯑꯁꯨꯝꯅ ꯈꯟꯅꯩ꯫ ꯍꯧꯖꯤꯛꯁꯨ ꯂꯧ ꯍꯧꯔꯛꯄ ꯃꯇꯝꯅꯤ꯫ ꯃꯥꯒꯤ ꯃꯥꯒꯤ ꯂꯧꯁꯤꯡ ꯑꯗꯣ ꯂꯤꯡꯍꯧꯅꯕ ꯇꯧꯔꯤ꯫ ꯂꯧ ꯁꯤꯕ ꯀꯥꯡꯕꯨ ꯑꯃꯅ ꯑꯇꯣꯞꯄ ꯐꯧ ꯍꯧꯕ ꯂꯧꯕꯨꯛꯁꯤꯡꯗꯒꯤ ꯂꯧꯍꯣꯟ ꯐꯨꯛꯂꯒ ꯃꯥꯒꯤ ꯃꯥꯒꯤ ꯂꯧꯁꯤꯡ ꯑꯗꯨꯗ ꯂꯤꯡꯁꯤꯟꯅꯕ ꯍꯣꯠꯅꯔꯤ꯫ ꯄꯨꯟꯁꯤꯕꯁꯨ ꯌꯣꯝꯄꯥꯛ ꯑꯃ ꯄꯥꯏꯔꯒ ꯌꯥꯜꯂꯗꯨꯅ ꯏꯊꯩ ꯂꯧꯈꯣꯡ ꯁꯦꯝꯂꯤꯕꯅꯤ꯫ ꯅꯨꯡꯁꯥ ꯁꯥꯏ, ꯑꯗꯨꯕꯨ ꯅꯨꯡꯁꯤꯠꯇꯤ ꯂꯤꯔꯤ ꯂꯤꯔꯤ ꯁꯤꯠꯂꯤ꯫ ꯍꯨꯃꯥꯡ ꯖꯤꯔꯤ ꯖꯤꯔꯤ ꯇꯥꯔꯤꯉꯩ ꯑꯏꯪꯕ ꯅꯨꯡꯁꯤꯠꯅ ꯐꯨꯔꯛꯏ꯫ ꯏꯪ ꯏꯪ ꯂꯥꯎꯅ ꯅꯨꯡꯁꯤꯠ ꯑꯗꯨꯒꯤ ꯏꯄꯣꯝꯅ ꯄꯨꯔꯛꯏ ꯁꯨꯔ ꯅꯥꯏꯕ ꯏꯪ ꯏꯪ ꯂꯥꯎꯕ ꯈꯣꯟꯖꯦꯜ ꯑꯃ, "ꯇꯥ ꯄꯨꯟꯁꯤꯕ!" ꯄꯨꯟꯁꯤꯕꯅ ꯊꯕꯛ ꯇꯧꯔꯝꯕ ꯑꯗꯣ ꯂꯦꯞꯂꯒ ꯑꯣꯟꯊꯣꯛꯇꯨꯅ ꯌꯦꯡꯂꯛꯏ꯫ ꯅꯨꯡꯁꯤꯊꯣꯏ ꯑꯗꯣ ꯅꯣꯛꯂꯗꯨꯅ ꯃꯉꯣꯟꯗ ꯌꯦꯡꯂꯛꯏ꯫ ꯄꯨꯟꯁꯤꯕꯁꯨ ꯈꯪꯍꯧꯗ꯭ꯔꯦ, ꯃꯁꯥ ꯃꯊꯟꯇ ꯅꯣꯛꯐꯦꯠ ꯇꯧꯔꯛꯏ꯫ ꯅꯨꯡꯁꯤꯊꯣꯏ ꯑꯗꯨꯋꯥꯏꯒꯤ ꯂꯧꯔꯤ ꯑꯃꯗ ꯃꯥꯅ ꯄꯨꯔꯛꯏꯕ ꯆꯥ ꯑꯗꯣ ꯊꯝꯃꯤ꯫ ꯑꯗꯨꯒ ꯋꯥ ꯉꯥꯡꯅ ꯉꯥꯡꯅ ꯄꯨꯟꯁꯤꯕꯒꯤ ꯃꯅꯥꯛꯇ ꯆꯪꯁꯤꯜꯂꯛꯏ꯫ "ꯆꯥꯛ ꯆꯥꯔꯕꯣ? ꯂꯥꯛꯑꯣ, ꯆꯥꯛ ꯄꯨꯔꯛꯑꯦ꯫" "ꯍꯣꯏ, ꯂꯥꯛꯑꯒꯦ꯫ ꯃꯇꯦꯛꯁꯤꯃꯇꯪ ꯂꯣꯏꯁꯤꯜꯂꯝꯒꯦ꯫ ꯆꯥꯛ ꯆꯥꯕ ꯂꯣꯏꯔꯒ ꯉꯥꯏꯍꯥꯛ ꯄꯣꯊꯥꯔꯁꯨ ꯌꯥꯅꯕ꯫" ꯑꯁꯤ ꯍꯥꯏꯔꯒ ꯄꯨꯟꯁꯤꯕꯗꯣ ꯃꯇꯦꯛ ꯑꯗꯨ ꯂꯣꯏꯁꯤꯟꯅꯕ ꯍꯣꯠꯅꯩ꯫ ꯅꯨꯡꯁꯤꯊꯣꯏꯁꯨ ꯌꯦꯡꯉꯤ꯫ ꯃꯥꯅ ꯂꯣꯏꯁꯤꯜꯂꯒꯦ ꯍꯥꯏꯔꯤꯕ ꯑꯁꯦ ꯀꯥ ꯍꯦꯟꯅ ꯁꯥꯡꯕ ꯑꯣꯏꯗ꯭ꯔꯦ꯫ ꯑꯗꯨꯗꯒꯤ ꯃꯇꯨꯡ ꯍꯥꯏꯐꯦꯠ ꯑꯣꯟꯊꯣꯛꯇꯨꯅ ꯏꯔꯝ ꯑꯗꯨꯒꯤ ꯍꯦꯛ ꯍꯧꯕꯗꯒꯤ ꯑꯥ ꯂꯣꯏꯕ ꯐꯥꯎꯕ ꯑꯃꯨꯛ ꯌꯦꯡꯉꯤ꯫ ꯑꯗꯨꯛꯀꯤ ꯃꯇꯤꯛ ꯁꯥꯡꯉꯤ ꯏꯔꯝ ꯑꯗꯣ꯫ ꯑꯗꯨꯋꯥꯏꯗꯒꯤ ꯐꯅ ꯂꯥꯞꯄ ꯃꯐꯝ ꯐꯥꯎꯕ ꯏꯁꯤꯡꯒꯤꯗꯤ ꯑꯗꯨꯝ ꯐꯪꯂꯅꯤ꯫ ꯈꯨꯟꯒꯤ ꯑꯉꯝꯕꯅ ꯇꯧꯔꯤꯕ ꯊꯕꯛ ꯑꯁꯦ ꯂꯧꯃꯤꯁꯤꯡꯗꯗꯤ ꯑꯗꯨꯛꯀꯤ ꯃꯇꯤꯛ ꯀꯥꯟꯅꯔꯝꯃꯤ꯫ ꯂꯧ ꯎꯕ ꯂꯣꯏꯈ꯭ꯔꯒ ꯑꯇꯣꯞꯄ ꯃꯍꯩ ꯊꯥꯕ ꯃꯇꯝꯗ ꯃꯐꯝ ꯑꯁꯤꯒꯤ ꯑꯣꯏꯅ ꯏꯊꯩ ꯂꯧꯈꯣꯡ ꯋꯥꯠꯄꯅ ꯃꯍꯩ ꯃꯔꯣꯡ ꯅꯤꯡꯊꯤꯖꯅ ꯄꯨꯊꯣꯛꯄ ꯉꯝꯗꯕꯅꯤ꯫ ꯃꯌꯥꯝ ꯄꯨꯝꯅꯃꯛꯀꯤ ꯅꯨꯡꯉꯥꯏꯕ ꯊꯕꯛ ꯑꯣꯏꯔꯕꯁꯨ ꯅꯨꯡꯁꯤꯊꯣꯏ ꯃꯥꯒꯤꯗꯤ ꯑꯁꯥꯎꯕꯤ ꯑꯣꯏꯔꯦ꯫ ꯁꯨꯝ ꯌꯦꯡꯂꯝꯕꯗꯒꯤ ꯃꯈꯨꯠ ꯑꯅꯤꯅ ꯃꯈ꯭ꯋꯥꯡ ꯑꯗꯨꯗ ꯃꯦꯠꯂꯒ ꯍꯥꯏꯔꯛꯏ, "ꯁꯤꯗꯒꯤ ꯍꯧꯔꯒ ꯂꯣꯏꯕ ꯐꯥꯎꯅꯦꯕ ꯅꯊꯟꯇꯅ ꯂꯣꯏꯅ ꯇꯧꯗꯣꯏꯁꯦ, ꯍꯥ? ꯀꯔꯤ ꯃꯤꯅꯣ ꯅꯪꯕꯣ? ꯑꯁꯨꯛ ꯌꯥꯝꯅ ꯁꯥꯡꯕꯁꯦ ꯅꯊꯟꯇꯅ ꯇꯧꯔꯗꯤ ꯋꯥꯔꯣꯏꯗ꯭ꯔꯕ? ꯑꯇꯣꯞꯄ ꯃꯤ ꯑꯃ ꯊꯤꯕꯤꯌꯨ ꯍꯥꯏꯕ ꯀꯔꯤ ꯀꯥꯏꯒꯦ ꯅꯪꯕꯣ? ꯃꯗꯨꯒꯤ ꯑꯉꯝꯕ ꯑꯗꯨꯁꯨꯅꯦ, ꯃꯀꯣꯛꯇꯣ ꯀꯔꯤꯃꯠꯇ ꯈꯟꯊꯕ ꯉꯝꯗꯕ꯭ꯔꯥ ꯈꯪꯗꯦꯅꯦ꯫ ꯑꯁꯨꯛ ꯁꯥꯡꯈ꯭ꯔꯕꯁꯦ ꯃꯊꯟꯇꯅ ꯇꯧꯔꯗꯤ ꯋꯥꯅꯤ ꯈꯣꯠꯅꯤ ꯀꯥꯏꯅꯒ ꯑꯃꯠꯇ ꯈꯪꯗꯕ꯭ꯔꯥ ꯈꯪꯗꯦ ꯍꯥꯏꯕꯅꯤꯗ꯫ ꯃꯗꯨꯒꯤ ꯃꯤꯗꯨꯅꯅꯦ, ꯃꯥꯅ ꯂꯤꯛꯏꯉꯩꯗꯅꯦ ꯃꯤ ꯁꯤꯕ ꯁꯣꯏꯗ꯭ꯔꯕꯅꯤ꯫ ꯃꯤꯅ ꯅꯊꯟꯇ ꯇꯧꯔꯣ ꯍꯥꯏꯔꯤꯕ ꯑꯗꯨꯃꯛꯇꯗ ꯑꯩꯅ ꯀꯔꯤꯅꯣꯕ ꯍꯥꯏꯔꯨꯗꯣꯏꯁꯦ? ꯈꯨꯔꯥ, ꯑꯩꯗꯤ ꯏꯊꯟꯇꯗꯤ ꯉꯝꯃꯣꯏ ꯍꯥꯏꯕꯗꯅꯦ, ꯃꯥꯅ ꯃꯤ ꯑꯃ ꯑꯗꯨꯝ ꯍꯥꯞꯂꯛꯇꯧ ꯂꯩꯔꯕꯁꯦ꯫ ꯑꯗꯣ ꯏꯊꯟꯇ ꯇꯧꯕꯒꯤ ꯈꯨꯠꯁꯨꯃꯟꯁꯨ ꯑꯗꯨꯝ ꯃꯇꯤꯛ ꯆꯥꯅ ꯐꯪꯗꯣꯏꯁꯤꯗꯤ꯫ ꯌꯥꯔꯦ, ꯈꯨꯠꯁꯨꯃꯟꯒ ꯂꯥꯏꯔꯤ, ꯁꯥꯡꯃꯟꯈ꯭ꯔꯦ ꯍꯥꯏꯕ ꯏꯔꯝꯁꯦ꯫ ꯅꯪ ꯁꯤꯗꯤꯕ, ꯉꯁꯤꯗ ꯄꯨꯂꯞ ꯂꯣꯏꯁꯤꯟꯗꯧ ꯅꯠꯇꯦꯁꯦ, ꯀꯩꯗꯧꯔꯒꯦ ꯅꯪꯕꯣ? ꯑꯗꯨꯗꯤ ꯌꯥꯔꯦ, ꯀꯣꯟꯅ ꯁꯨꯔꯣ꯫ ꯍꯣꯏ, ꯍꯣꯏ, ꯂꯣꯏꯔꯦ, ꯂꯣꯏꯔꯦ꯫ ꯃꯆꯤꯠꯁꯦ ꯁꯤꯃꯇꯪ ꯂꯣꯏꯁꯤꯜꯂꯝꯈꯤꯒꯦ꯫ ꯀꯔꯤꯒꯤ ꯃꯆꯤꯠꯅꯣ? ꯀꯣꯟꯅ ꯁꯨꯔꯣ ꯂꯥꯛꯑꯣ꯫ ꯑꯁꯤ ꯍꯥꯏꯔꯒ ꯅꯨꯡꯁꯤꯊꯣꯏꯅ ꯄꯨꯟꯁꯤꯕꯒꯤ ꯃꯈꯨꯠ ꯈꯨꯗꯥꯡ ꯑꯗꯨ ꯄꯥꯏꯔꯒ ꯆꯤꯡꯈꯠꯂꯤ꯫ ꯑꯁ, ꯅꯪ ꯁꯤꯗꯤ꯫ ꯅꯪ ꯁꯤꯗꯤꯒꯅꯦ, ꯂꯥꯏꯔꯤ ꯂꯥꯛꯑꯣ꯫ ꯑꯁꯤ ꯍꯥꯏꯔꯒ ꯏꯁꯤꯡ ꯑꯔꯨꯕ ꯂꯩꯔꯤꯕ ꯃꯅꯥꯛ ꯅꯛꯄ ꯄꯨꯈ꯭ꯔꯤ ꯑꯗꯨꯗ ꯄꯨꯔꯛꯏ꯫ ꯁꯦ, ꯁꯤꯗꯅꯦ, ꯅꯈꯨꯠ ꯅꯁꯥꯗꯣ ꯁꯦꯡꯅ ꯍꯥꯝꯗꯣꯛꯑꯣ꯫ ꯑꯩ ꯆꯥꯛ ꯁꯦꯝꯂꯛꯑꯒꯦ꯫ ꯑꯁꯤ ꯍꯥꯏꯔꯒ ꯃꯍꯥꯛ ꯂꯥꯛꯂꯒ ꯆꯥꯛ ꯁꯦꯝꯕ ꯍꯧꯈ꯭ꯔꯦ꯫ ꯄꯨꯟꯁꯤꯕꯁꯨ ꯃꯈꯨꯠ ꯃꯁꯥ ꯁꯦꯡꯅ ꯍꯥꯝꯗꯣꯛꯏ꯫ ꯍꯨꯃꯥꯡ ꯇꯥꯔꯨꯔꯕ ꯃꯃꯥꯏ ꯑꯗꯨꯕꯨ ꯏꯁꯤꯡ ꯑꯏꯪꯕ ꯑꯗꯨꯅ ꯆꯥꯝꯊꯣꯛꯏ꯫ ꯑꯗꯨꯒ ꯂꯥꯛꯇꯨꯅ ꯅꯨꯡꯁꯤꯊꯣꯏꯒꯤ ꯅꯥꯀꯟꯗ ꯐꯝꯊꯔꯛꯏ꯫ ꯀꯗꯥꯏ, ꯀꯗꯥꯏ? ꯉꯁꯥꯏꯗꯒꯤ ꯆꯥꯛ ꯂꯥꯝꯂꯕꯅꯦ ꯑꯩꯁꯦ꯫ ꯅꯨꯡꯁꯤꯊꯣꯏꯅ ꯆꯥꯛ ꯑꯗꯨ ꯄꯤꯔꯛꯏ꯫ ꯄꯨꯟꯁꯤꯕꯁꯨ ꯅꯨꯡꯁꯤꯊꯣꯏꯅ ꯄꯤꯔꯛꯏꯕ ꯆꯥꯛ ꯑꯗꯨ ꯂꯧꯔꯒ ꯍꯥꯏꯔꯛꯏ, "ꯏꯃꯥꯈꯣꯏ, ꯑꯕꯣꯛꯍꯣꯏꯗꯤ ꯂꯣꯏꯅ ꯆꯥꯍꯧꯔꯕꯣ?" "ꯆꯥꯍꯧꯔꯦ꯫ ꯅꯪ ꯆꯥꯔꯣ꯫" ꯄꯨꯟꯁꯤꯕ ꯆꯥꯛ ꯑꯗꯨ ꯆꯥꯕ ꯍꯧꯈ꯭ꯔꯦ꯫ ꯈꯔ ꯆꯥꯔꯒ ꯅꯨꯡꯁꯤꯊꯣꯏꯗ ꯑꯃꯨꯛ ꯍꯥꯏꯔꯛꯏ, "ꯅꯪꯗꯤ ꯆꯥꯛꯀ ꯆꯥꯔꯕꯣ?" "ꯉꯁꯥꯏꯗꯒꯤ ꯃꯩ ꯅꯥꯛꯇ ꯂꯩꯔꯨꯕꯒꯤꯅꯦ, ꯆꯥꯛꯀ ꯂꯥꯝꯕ ꯐꯥꯎꯗ꯭ꯔꯦ ꯑꯩ꯫ ꯋꯥ ꯑꯗꯨꯗ ꯅꯨꯡꯁꯤꯊꯣꯏ ꯑꯗꯨ ꯆꯥꯛ ꯆꯥꯔꯛꯇ꯭ꯔꯤ ꯍꯥꯏꯕ ꯈꯪꯂꯗꯨꯅ ꯃꯥꯅ ꯆꯥꯔꯤꯕ ꯆꯥꯛ ꯑꯗꯨꯗꯒꯤ ꯆꯥꯛ ꯆꯥꯈꯣꯝ ꯑꯃ ꯅꯨꯡꯁꯤꯊꯣꯏꯗ ꯏꯟꯕꯤꯔꯛꯏ꯫ "ꯌꯥꯅꯤꯌꯦ, ꯑꯩꯗꯤ ꯌꯨꯝꯗ ꯑꯣꯏꯅ ꯑꯗꯨꯝ ꯆꯥꯔꯨꯔꯒꯦ꯫" "ꯌꯨꯝꯗꯁꯨ ꯆꯥꯔꯨꯆꯣ, ꯁꯤꯗꯁꯨ ꯆꯥꯎꯕꯁꯦ꯫" ꯅꯨꯡꯁꯤꯊꯣꯏꯁꯨ ꯏꯜꯂꯛꯏꯕ ꯆꯥꯛ ꯆꯥꯈꯣꯝ ꯑꯗꯨ ꯆꯥꯔꯦ꯫ ꯉꯥꯏꯍꯥꯛꯀꯤ ꯃꯇꯨꯡ ꯆꯥꯛ ꯆꯥꯕ ꯂꯣꯏꯔꯦ꯫ ꯃꯈꯣꯏ ꯑꯅꯤ ꯉꯥꯏꯍꯥꯛ ꯐꯝꯗꯨꯅ ꯋꯥꯔꯤ ꯁꯥꯟꯅꯔꯝꯃꯤ꯫ "ꯑꯕꯣꯛꯇꯤ ꯌꯨꯝꯗ ꯃꯊꯟꯇ ꯂꯩꯍꯧꯕ꯭ꯔꯣ? ꯀꯅꯥꯒ ꯂꯩꯍꯧꯒꯦ?" "ꯑꯩꯈꯣꯏ ꯑꯕꯣꯛꯇꯤ ꯍꯟꯗꯛ ꯌꯨꯝꯗꯒ ꯂꯩꯕ ꯁꯪꯗꯦꯗ꯫ ꯂꯩꯀꯥꯏꯒꯤ ꯀꯩꯅꯣ ꯀꯩꯅꯣ ꯋꯥ ꯈꯟꯅꯔꯤꯕꯅꯤ ꯍꯥꯏꯗꯅ ꯄꯪꯀꯧꯗ ꯀꯧꯔꯛꯑꯦ꯫ ꯃꯥꯁꯨꯅꯦ ꯍꯦꯛꯇ ꯆꯠꯈꯤ꯫ ꯍꯧꯖꯤꯛꯁꯨ ꯏꯃꯥꯅꯅꯦ, ꯑꯕꯣꯛꯅ ꯑꯇꯣꯞꯄ ꯑꯍꯟ ꯈꯔꯒ ꯀꯩ ꯋꯥꯅꯣ ꯑꯃ ꯈꯟꯅꯅꯤ ꯍꯥꯏꯗꯅ ꯃꯈꯣꯏ ꯄꯨꯜꯍꯧꯏ꯫" "ꯑꯗꯨꯗꯤ ꯌꯨꯝꯗ ꯅꯊꯟꯇ ꯑꯃꯨꯛ ꯂꯩꯔꯨꯗꯣꯏꯔꯣ?" "ꯑꯁ, ꯃꯤꯔꯣꯜ ꯂꯩꯖꯗꯕ ꯑꯩꯈꯣꯏꯅ ꯏꯊꯟꯇ ꯂꯩꯕ ꯂꯩꯇꯕ ꯍꯥꯏꯕ ꯑꯃꯨꯛꯅꯦ ꯊꯤꯕ ꯌꯥꯕ ꯅꯠꯇꯦꯗ꯫" "ꯅꯪꯒꯤ ꯆꯥꯛ ꯌꯦꯟꯁꯥꯡ ꯆꯥꯔꯨꯕꯁꯤꯗꯤ ꯇꯨꯝꯕꯨ ꯇꯨꯝꯅꯤꯡꯂꯛꯑꯦꯗ꯫" ꯄꯨꯟꯁꯤꯕꯅ ꯍꯥꯏꯔꯛꯏꯕ ꯋꯥꯗꯣ ꯇꯥꯔꯒ ꯅꯨꯡꯁꯤꯊꯣꯏꯅ ꯍꯥꯏꯔꯛꯏ, "ꯑꯗꯨ ꯑꯣꯏꯔꯒꯅ ꯌꯨꯝꯗ ꯄꯨꯂꯞ ꯍꯟꯈ꯭ꯔꯁꯦ꯫ ꯉꯁꯥꯏ ꯃꯈꯩꯁꯨ ꯁꯨꯔꯕ ꯅꯠꯇ꯭ꯔꯣ? ꯌꯥꯔꯦ꯫ ꯍꯣꯔꯦꯟ ꯅꯨꯃꯤꯗꯥꯡ ꯋꯥꯏꯔꯝꯅꯦ ꯑꯃꯨꯛꯅꯦ ꯉꯥꯏꯍꯥꯛ ꯁꯨꯔꯒ ꯂꯣꯏꯔꯦ꯫ ꯑꯩꯒ ꯄꯨꯟꯅ ꯀꯥꯔꯁꯦꯕ꯫" ꯄꯨꯟꯁꯤꯕꯗꯣ ꯅꯣꯛꯂꯒ, "ꯐꯥꯒꯤ ꯇꯧꯕꯅꯤ ꯏꯕꯦꯝꯃ, ꯂꯥꯛꯑꯣ꯫ ꯅꯪꯁꯨꯅꯦ ꯀꯥꯔꯣ ꯂꯥꯛꯑꯣ꯫ ꯑꯩꯁꯨ ꯊꯕꯛꯁꯦ ꯉꯟꯅ ꯀꯥꯔꯛꯄ ꯌꯥꯕ꯭ꯔꯥ ꯌꯦꯡꯒꯦ꯫ ꯂꯥꯛꯑꯣ, ꯑꯩ ꯑꯁ꯭ꯋꯥꯏ ꯐꯥꯎꯕ ꯊꯤꯟꯗꯣꯛꯄꯤꯔꯒꯦꯕ꯫ ꯂꯥꯛꯑꯣ꯫" ꯑꯁꯤ ꯍꯥꯏꯔꯒ ꯄꯨꯟꯁꯤꯕꯗꯣ ꯍꯧꯒꯠꯇꯨꯅ ꯆꯠꯄ ꯍꯧꯈ꯭ꯔꯦ꯫ ꯅꯨꯡꯁꯤꯊꯣꯏꯁꯨ ꯍꯥꯏꯐꯦꯠ ꯄꯩꯔꯞ ꯇꯧꯗꯨꯅ ꯍꯧꯒꯠꯂꯛꯑꯒ, "ꯌꯥꯝꯅ ꯆꯠꯍꯟꯅꯤꯡꯂꯤꯕ꯭ꯔꯥ ꯈꯪꯗꯦ꯫" ꯃꯆꯤꯜ ꯑꯗꯨ ꯈꯪꯄꯩ ꯄꯩꯊꯣꯛꯇꯨꯅ ꯄꯨꯟꯁꯤꯕꯒꯤ ꯃꯇꯨꯡ ꯏꯜꯂꯛꯏ꯫ ꯄꯨꯟꯁꯤꯕꯒꯤ ꯃꯅꯥꯛ ꯌꯧꯔꯛꯂꯒ ꯑꯃꯨꯛ ꯍꯥꯏꯔꯛꯏ, "ꯌꯥꯔꯅꯤ, ꯑꯩ ꯑꯗꯨꯝ ꯆꯠꯈ꯭ꯔꯒꯦ꯫" "ꯌꯥꯔꯣꯏꯗ, ꯑꯁ꯭ꯋꯥꯏ ꯐꯥꯎꯕ ꯊꯤꯟꯗꯣꯛꯄꯤꯒꯦ꯫" "ꯌꯥꯔꯅꯤ ꯍꯥꯏꯕ, ꯅꯪ ꯅꯊꯟꯇꯅꯦ ꯑꯃꯨꯛ ꯍꯟꯈꯤꯗꯣꯏꯗꯣ ꯋꯥꯅꯕ ꯊꯕꯛꯅꯦꯕ, ꯂꯩꯍꯧꯔꯣ꯫" ꯄꯨꯟꯁꯤꯕꯁꯨ ꯂꯩꯍꯧꯔꯦ꯫ ꯅꯨꯡꯁꯤꯊꯣꯏꯁꯨ ꯃꯌꯨꯝꯗ ꯍꯜꯂꯛꯂꯦ꯫ ꯃꯌꯨꯝꯗ ꯂꯥꯛꯄ ꯃꯇꯝ ꯑꯗꯨ ꯐꯥꯎꯕꯗ ꯃꯕꯣꯛ ꯍꯜꯂꯛꯑꯝꯗ꯭ꯔꯤ꯫ ꯃꯥꯁꯨ ꯏꯃꯨꯡꯗ ꯆꯪꯂꯛꯇꯨꯅ ꯆꯥꯛ ꯏꯁꯤꯡ ꯈꯔ ꯆꯥꯊꯣꯛꯏ꯫ ꯑꯗꯨꯗꯒꯤ ꯆꯥꯏꯔꯤꯕ ꯀꯣꯜ ꯂꯤꯛꯁꯤꯡ ꯑꯗꯣ ꯂꯣꯏꯁꯤꯟꯕ ꯂꯣꯏꯔꯒ ꯃꯥꯒꯤ ꯃꯥꯡꯒꯣꯟꯗ ꯂꯩꯔꯤꯕ ꯐꯤꯁꯥꯀꯣꯜ ꯑꯗꯨꯗ ꯀꯥꯈꯠꯇꯨꯅ ꯐꯤ ꯑꯃꯨꯛ ꯁꯥꯕ ꯍꯧꯈ꯭ꯔꯦ꯫ ꯐꯅ ꯀꯨꯏꯅ ꯐꯤ ꯁꯥꯗꯨꯅ ꯂꯩꯔꯦ꯫ ꯅꯨꯡꯁꯥ ꯑꯗꯨꯅ ꯌꯨꯝ ꯃꯇꯣꯟꯗꯒꯤ ꯈꯖꯤꯛ ꯂꯩꯊꯈ꯭ꯔꯕ ꯃꯇꯝ ꯑꯗꯨꯗ ꯃꯕꯣꯛ ꯍꯜꯂꯛꯏ꯫ ꯂꯩꯃ ꯋꯥꯔꯗꯨꯅ ꯃꯥꯡꯒꯣꯜ ꯑꯗꯨꯗ ꯁꯣꯔ ꯃꯄꯤ ꯑꯃꯒ ꯂꯣꯏꯅꯅ ꯐꯝꯊꯔꯛꯏ꯫ ꯑꯗꯨꯒ ꯃꯥꯒꯤ ꯏꯜꯂꯤꯕ ꯐꯤ ꯑꯗꯨꯒꯤ ꯃꯆꯤ ꯑꯃꯅ ꯍꯨꯃꯥꯏ ꯁꯥꯗꯨꯅ ꯎꯔꯨ ꯎꯔꯨ ꯎꯪꯂꯒ ꯍꯨꯝꯗꯨꯅ ꯅꯨꯡꯁꯤꯠ ꯑꯏꯪꯕ ꯆꯥꯔꯤ꯫ ꯅꯨꯡꯁꯤꯊꯣꯏꯁꯨ ꯐꯤ ꯁꯥꯔꯝꯕ ꯑꯗꯨꯗꯒꯤ ꯈꯤꯇꯪ ꯂꯩꯊꯣꯛꯂꯒ ꯃꯕꯣꯛꯇ ꯌꯦꯡꯂꯛꯏ꯫ "ꯕꯣꯛ, ꯏꯁꯤꯡ ꯄꯨꯔꯛꯎꯔꯥ?" "ꯎꯝ, ꯄꯨꯊꯣꯔꯛꯎ꯫" ꯅꯨꯡꯁꯤꯊꯣꯏ ꯀꯣꯟꯗꯒꯤ ꯀꯨꯝꯊꯗꯨꯅ ꯏꯃꯨꯡꯗ ꯆꯪꯈ꯭ꯔꯦ꯫ ꯑꯗꯨꯕꯨ ꯂꯩꯃꯗꯤ ꯉꯥꯡꯗꯨꯅ ꯂꯩꯍꯧꯔꯤ꯫ "ꯅꯨꯡꯁꯥꯁꯦ ꯑꯣꯟꯊꯣꯛꯅ ꯁꯥꯈ꯭ꯔꯦꯍꯦ꯫ ꯃꯤꯅꯤꯟ ꯃꯔꯛꯇꯒ ꯂꯩꯔꯨꯕꯒ ꯏꯁꯥꯁꯦ ꯀꯩꯅꯣꯝꯃ ꯇꯧꯔꯦ ꯑꯩ꯫" ꯇꯟꯖꯥ ꯑꯗꯨꯗ ꯅꯨꯡꯁꯤꯊꯣꯏꯗꯣ ꯏꯁꯤꯡ ꯄꯨꯊꯣꯛꯂꯛꯇꯨꯅ ꯊꯣꯛꯂꯛꯏ꯫ "ꯕꯣꯛ, ꯁꯦ꯫" "ꯀꯗꯥꯏ, ꯀꯗꯥꯏ? ꯏꯁꯨꯒꯤ ꯏꯁꯤꯡꯁꯦ ꯊꯛꯑꯒꯅꯦ ꯋꯥꯕ ꯐꯕ꯭ꯔꯥ ꯌꯦꯡꯒꯦ ꯑꯕꯣꯛ꯫" ꯑꯁꯤ ꯍꯥꯏꯔꯒ ꯅꯨꯡꯁꯤꯊꯣꯏꯒꯤ ꯏꯁꯤꯡ ꯑꯗꯨ ꯂꯧꯔꯒ ꯊꯛꯏ꯫ ꯅꯨꯡꯁꯤꯊꯣꯏꯁꯨ ꯃꯕꯣꯛꯇ ꯌꯦꯡꯗꯨꯅ ꯅꯤꯡꯈꯥꯡ ꯐꯝꯂꯛꯏ꯫ ꯂꯩꯃ ꯏꯁꯤꯡ ꯊꯛꯄ ꯂꯣꯏꯔꯗꯨꯅ ꯄꯥꯇ꯭ꯔ ꯑꯗꯣ ꯅꯥꯀꯟꯗ ꯊꯝꯈ꯭ꯔꯒ ꯍꯥꯏꯔꯛꯏ, "ꯅꯦ ꯍꯦꯛ ꯇꯥꯏꯗ ꯏꯁꯥꯁꯦ꯫ ꯈꯔ ꯏꯪꯊꯕ ꯍꯦꯛ ꯅꯤꯡꯉꯤ꯫" ꯑꯁꯤ ꯍꯥꯏꯅ ꯍꯥꯏꯅ ꯃꯁꯨꯗ ꯑꯃꯨꯛ ꯑꯣꯟꯁꯤꯟꯗꯨꯅ ꯍꯪꯂꯛꯏ, "ꯅꯪꯕꯨ ꯆꯥꯛ ꯌꯦꯟꯁꯥꯡꯒ ꯆꯥꯔꯕ꯭ꯔꯣ?" "ꯎꯝ, ꯆꯥꯔꯦ꯫" "ꯅꯪꯒꯤ ꯇꯥ ꯄꯨꯟꯁꯤꯕꯒꯤ ꯆꯥꯛꯀꯗꯤ ꯆꯥꯍꯧꯔꯕ꯭ꯔꯣ?" "ꯎꯝ, ꯆꯥꯍꯧꯔꯕꯅꯦ꯫" "ꯐꯔꯦ, ꯐꯔꯦ꯫ ꯑꯗꯣ ꯑꯕꯣꯛ, ꯅꯣꯏꯅ ꯈꯟꯅꯔꯤꯕ ꯋꯥꯗꯨꯕꯨ ꯀꯔꯤ ꯋꯥꯅꯣꯕ?" "ꯑꯩꯈꯣꯏꯒꯤ ꯈꯨꯟꯁꯦ ꯑꯇꯣꯞꯄ ꯈꯨꯟꯒ ꯌꯦꯡꯅꯕ ꯃꯇꯝꯗ ꯈꯔ ꯈꯖꯤꯛ ꯍꯟꯊꯩꯌꯦꯅꯅꯦ, ꯃꯌꯥꯝꯒꯤ ꯑꯁꯨꯃꯥꯏꯅ ꯑꯋꯥꯠꯄꯁꯤꯡꯁꯦ ꯃꯦꯟꯈꯠꯄꯤꯅꯕ ꯑꯉꯝꯕꯒ ꯇꯥꯟꯅꯔꯒ ꯅꯤꯡꯊꯧꯗ ꯋꯥꯀꯠ ꯆꯩꯔꯣꯜ ꯑꯃꯇꯪ ꯄꯤꯁꯦ ꯍꯥꯏꯗꯅ ꯈꯟꯅꯔꯤꯕꯅꯤꯗꯣ꯫" "ꯑꯣ, ꯑꯣ, ꯑꯗꯨꯗꯤ ꯌꯥꯝꯅ ꯀꯥꯟꯅꯕ ꯊꯕꯛꯅꯤꯅ꯫ ꯑꯗꯣ ꯑꯕꯣꯛ, ꯍꯟꯗꯛꯀꯤ ꯂꯧ ꯎꯕ ꯅꯨꯡꯉꯥꯏꯅꯕ ꯁꯦꯝꯕꯅꯦ, ꯑꯁꯥꯡꯕ ꯏꯔꯝꯗꯣ ꯇꯥ ꯄꯨꯟꯁꯤꯕ ꯃꯊꯟꯇꯅꯅꯦ ꯁꯦꯡꯗꯣꯛꯍꯧꯏ꯫ ꯑꯗꯨꯒꯅꯦ, ꯌꯣꯝꯄꯥꯛ ꯄꯥꯏꯔꯒ ꯇꯧꯁꯨ ꯇꯧꯍꯧꯔꯤꯕꯅꯦ꯫ ꯃꯗꯨꯒꯤ ꯑꯉꯝꯕꯗꯣ ꯑꯝꯇ ꯍꯥꯏꯌꯨ꯫ ꯃꯥꯅꯅꯦ ꯂꯤꯛꯏꯉꯩꯗ ꯃꯤꯒ ꯂꯣꯏꯅ ꯁꯤꯕ ꯇꯥꯔꯦ꯫" "ꯑꯦ, ꯃꯥꯅ ꯅꯪ ꯇꯥ ꯄꯨꯟꯁꯤꯕ ꯃꯊꯟꯇ ꯊꯕꯛ ꯁꯨꯍꯜꯂꯤꯕ?" "ꯎꯝ, ꯁꯨꯍꯜꯂꯤꯅꯦ꯫ ꯑꯩꯅ ꯍꯥꯏꯗꯤ ꯃꯤ ꯑꯅꯤꯗ ꯑꯣꯏꯔꯁꯨ ꯁꯨꯍꯟꯕ ꯌꯥꯏꯗꯅ, ꯃꯥꯅ ꯃꯤ ꯌꯥꯝꯅ ꯊꯥꯗꯅꯤꯡꯗ꯭ꯔꯁꯨ꯫" "ꯎꯝ, ꯑꯕꯣꯛ ꯍꯥꯏꯒꯦ꯫ ꯃꯤ ꯌꯥꯝꯅꯅꯦ ꯁꯨꯍꯜꯂꯨ ꯍꯥꯏꯗꯅ ꯑꯕꯣꯛ ꯍꯥꯏꯒꯦꯀꯣ꯫" "ꯍꯣꯏ ꯑꯕꯣꯛ꯫" ꯃꯁꯨ ꯃꯕꯦꯜ ꯑꯅꯤ ꯑꯗꯣ ꯅꯣꯛꯃꯤ ꯅꯣꯛꯃꯤ ꯂꯣꯏꯅ ꯇꯧꯏ꯫ ꯅꯨꯃꯤꯗꯥꯡ ꯋꯥꯏꯔꯝ ꯇꯥꯁꯤꯜꯂꯛꯀꯗꯧꯔꯦ꯫ ꯁꯣꯝꯗ ꯄꯨꯟꯁꯤꯕꯗꯣ ꯑꯉꯝꯕꯅ ꯊꯕꯛ ꯁꯨꯕꯒꯤ ꯁꯦꯟ ꯄꯤꯔꯛꯑꯦ꯫ ꯑꯗꯨꯅ ꯀꯩꯊꯦꯜ ꯃꯆꯥꯗꯒꯤ ꯉꯥ ꯑꯃ ꯂꯩꯗꯨꯅ ꯌꯨꯝꯗ ꯍꯜꯂꯛꯏ꯫ "ꯏꯃꯥ! ꯏꯃꯥ!" "ꯍꯥꯏ, ꯆꯥꯛꯈꯨꯝꯗ ꯂꯩꯅꯦ ꯅꯪꯕꯣ, ꯀꯧꯗ꯭ꯔꯕꯁꯨ ꯆꯪꯂꯛꯎꯅꯦ꯫" ꯄꯨꯟꯁꯤꯕꯗꯣ ꯆꯪꯂꯛꯏ꯫ "ꯏꯃꯥ, ꯑꯦꯟꯁꯥꯡ ꯊꯣꯡꯈꯤꯅꯨꯀꯣ, ꯑꯩ ꯉꯥꯁꯦ ꯑꯝꯇ ꯐꯠ ꯁꯦꯝꯂꯛꯈꯤꯒꯦ꯫" "ꯍꯩ, ꯀꯩꯒꯤꯅꯣ ꯅꯪꯅ ꯑꯗꯨꯛ ꯌꯥꯝꯅ ꯊꯨꯔꯤꯗꯨꯅ? ꯀꯗꯥꯏ ꯆꯠꯇꯧꯕ ꯂꯩꯒꯦ ꯏꯆꯥꯕꯣ?" "ꯅꯠꯇ꯭ꯔꯗꯤ ꯉꯥ ꯊꯣꯡꯕ ꯅꯪꯉꯔꯣꯏꯗꯕ ꯏꯃꯥ꯫" ꯑꯁꯤ ꯍꯥꯏꯔꯒ ꯃꯅꯤꯡꯂꯣꯝꯗ ꯊꯣꯛꯈ꯭ꯔꯦ꯫ ꯃꯃꯥꯁꯨ ꯍꯥꯏꯔꯤꯕ ꯋꯥ ꯑꯗꯣ ꯒ꯭ꯌꯥꯟ ꯇꯥꯔꯗꯨꯅ ꯃꯆꯥꯅ ꯉꯥ ꯁꯦꯝꯕ ꯑꯗꯨꯗ ꯆꯪꯒꯗꯕ ꯃꯄꯣꯠ ꯃꯆꯩꯁꯤꯡ ꯑꯗꯣ ꯃꯇꯦꯡ ꯄꯥꯡꯁꯤꯜꯂꯤ꯫ ꯃꯆꯥꯅ ꯍꯥꯏꯔꯤꯗꯨ ꯃꯍꯥꯛꯅ ꯉꯥ ꯁꯦꯝꯕ ꯊꯦꯡꯂꯕꯗꯤ ꯅꯨꯡꯁꯤꯊꯣꯏꯒꯤ ꯉꯥ ꯊꯣꯡꯕ ꯅꯪꯉꯔꯣꯏ, ꯃꯈꯣꯏꯒꯤ ꯌꯦꯟꯁꯥꯡ ꯊꯣꯡꯕꯅ ꯍꯥꯜꯂꯝꯂꯅꯤ ꯍꯥꯏꯔꯤꯕꯅꯤ꯫ ꯄꯨꯟꯁꯤꯕꯅ ꯉꯥ ꯁꯦꯝꯕ ꯑꯗꯣ ꯊꯨꯅ ꯂꯣꯏꯁꯤꯜꯂꯤ꯫ ꯑꯗꯨꯒ ꯍꯥꯏꯔꯛꯏ, "ꯏꯃꯥ, ꯁꯤꯗꯒꯤꯗꯤ ꯑꯝꯇ ꯊꯤꯟꯕꯤꯔꯨꯔꯣ꯫ ꯑꯩ ꯑꯝꯇꯅꯦ ꯏꯔꯨ ꯃꯥꯏꯊꯖꯍꯧꯔꯒꯦ꯫" "ꯍꯣꯏ, ꯍꯣꯏ, ꯏꯃꯥꯅꯦ ꯐꯠ ꯊꯤꯟꯕꯤꯔꯨꯔꯒꯦ꯫" ꯑꯁꯤ ꯍꯥꯏꯔꯒ ꯄꯨꯟꯁꯤꯕꯒꯤ ꯃꯃꯥ ꯇꯣꯝꯕꯤ ꯑꯗꯣ ꯉꯥ ꯑꯁꯦꯝꯕ ꯈꯔꯒ ꯄꯨꯔꯒ ꯅꯨꯡꯁꯤꯊꯣꯏꯒꯤ ꯃꯅꯥꯛꯇ ꯂꯥꯛꯏ꯫ ꯃꯍꯥꯛꯅ ꯌꯧꯔꯛꯄ ꯃꯇꯝꯗꯗꯤ ꯃꯥꯡꯒꯣꯟ ꯀꯥꯗꯣ ꯂꯥꯏ ꯊꯥꯎꯃꯩ ꯊꯥꯟꯕ ꯂꯣꯏꯔꯝꯂꯦ꯫ ꯃꯤ ꯀꯧꯔ ꯀꯧꯔꯗꯨꯅ ꯏꯃꯨꯡꯗ ꯆꯪꯂꯛꯏ꯫ "ꯏꯅꯦ! ꯏꯅꯦ! ꯅꯨꯡꯁꯤ! ꯏꯕꯦꯝꯃ, ꯆꯥꯛꯈꯨꯝꯗ ꯆꯪꯂꯛꯑꯣ!" ꯇꯣꯝꯕꯤ ꯆꯥꯛꯈꯨꯝꯗ ꯂꯥꯛꯂꯤ꯫ "ꯏꯅꯦ, ꯌꯦꯟꯁꯥꯡ ꯊꯣꯡꯂꯕꯣ?" "ꯊꯣꯡꯒꯦ ꯍꯥꯏꯗꯅꯅꯦ, ꯍꯋꯥꯏ ꯃꯀꯨꯁꯦ ꯈꯣꯛꯂꯝꯂꯤꯕꯅꯤ꯫ ꯀꯩ ꯂꯩꯔꯒꯦ ꯅꯪꯕꯣ ꯅꯨꯃꯤꯗꯥꯡ ꯋꯥꯏꯔꯝꯁꯤꯗ?" "ꯍꯣꯅꯦ, ꯅꯁꯨ ꯅꯨꯄꯥꯅ ꯉꯁꯤꯁꯦ ꯁꯦꯟ ꯐꯪꯉꯤ ꯍꯥꯏꯗꯅ ꯉꯥ ꯑꯃ ꯂꯩꯔꯛꯑꯦ꯫ ꯏꯅꯦꯒꯤ ꯄꯤꯔꯨꯆꯣ ꯍꯥꯏꯗꯅ ꯂꯥꯛꯏꯕꯅꯦ꯫ ꯁꯦ ꯁꯦ, ꯏꯅꯦ, ꯉꯁꯤꯗꯤ ꯅꯁꯨ ꯅꯨꯄꯤꯒꯅꯦ ꯁꯤ ꯑꯣꯏꯅ ꯄꯨꯂꯞ ꯊꯣꯡꯉꯒ ꯆꯥꯃꯤꯟꯅꯔꯣ꯫ ꯅꯁꯨ ꯅꯨꯄꯥꯅ ꯊꯣꯡꯉꯒꯅꯦ ꯌꯥꯝꯅ ꯄꯤꯖꯅꯤꯡꯕꯅꯦ꯫" "ꯍꯩꯃꯥ, ꯑꯣꯟꯊꯣꯛꯅ ꯌꯥꯝꯃꯤꯗ ꯁꯤꯗꯤ꯫ ꯅꯃꯥ ꯅꯆꯥꯒꯤꯗꯤ ꯂꯩꯍꯧꯔꯕꯔꯣ? ꯏꯁꯨ ꯏꯕꯦꯟꯗꯤ ꯆꯥꯕꯤꯅꯕꯁꯨ ꯌꯥꯎꯗꯦ꯫" "ꯌꯥꯔꯦꯗ ꯏꯅꯦ꯫ ꯑꯗꯣ ꯅꯨꯡꯁꯤꯊꯣꯏꯗꯤ ꯀꯗꯥꯏꯗ ꯆꯠꯈꯤꯒꯦ?" "ꯃꯅꯤꯡ ꯁꯪꯒꯣꯏꯔꯣꯝꯗꯅꯦ ꯁꯤꯡ ꯂꯧꯁꯤꯜꯂꯨꯅꯤ ꯍꯥꯏꯗꯅ ꯊꯣꯛꯈꯤꯕꯅꯦ꯫" "ꯑꯣ, ꯐꯔꯦ ꯐꯔꯦ ꯏꯅꯦ꯫ ꯑꯩꯁꯨꯅꯦ ꯆꯥꯛ ꯊꯣꯡꯂꯝꯂꯤꯕꯅꯤ꯫ ꯑꯩ ꯀꯨꯏꯅꯒ ꯂꯩꯕ ꯌꯥꯔꯔꯣꯏ꯫ ꯑꯗꯨꯗꯤ ꯏꯅꯦ, ꯑꯩ ꯑꯃꯨꯛ ꯊꯣꯛꯑꯒꯦꯀꯣ꯫" ꯑꯁꯤ ꯍꯥꯏꯔꯒ ꯇꯣꯝꯕꯤꯗꯣ ꯊꯣꯛꯈ꯭ꯔꯦ꯫ ꯅꯨꯡꯁꯤꯊꯣꯏ ꯑꯃꯨꯛ ꯆꯪꯂꯛꯏ꯫ "ꯕꯣ, ꯏꯃꯥ ꯂꯥꯛꯑꯝꯕ꯭ꯔꯣ? ꯃꯈꯣꯟ ꯇꯥꯈꯤꯅꯦ ꯑꯩꯕꯣ꯫" "ꯍꯣꯏꯅꯦ, ꯐꯠ ꯂꯥꯛꯑꯝꯃꯒꯅꯦ ꯐꯠ ꯑꯃꯨꯛ ꯆꯠꯈ꯭ꯔꯦ꯫ ꯀꯨꯏꯅꯒ ꯂꯩꯔꯝꯗ꯭ꯔꯦ꯫ ꯆꯥꯛ ꯊꯣꯡꯂꯝꯂꯤ ꯍꯥꯏꯕ꯭ꯔꯥ ꯀꯩꯅꯣ?" "ꯑꯦ, ꯀꯗꯥꯏꯗꯒꯤ ꯉꯥꯅꯣ ꯁꯤꯅ?" "ꯅꯪꯒꯤ ꯇꯥ ꯄꯨꯟꯁꯤꯕꯅ ꯂꯩꯔꯛꯏ ꯍꯥꯏꯗꯅꯅꯦ, ꯅꯪꯒꯤ ꯏꯃꯥꯅ ꯄꯤꯔꯝꯕꯅꯦ꯫ ꯏꯁꯨ ꯊꯣꯏꯕꯤ, ꯉꯁꯤꯗꯤ ꯉꯥꯁꯤ ꯑꯣꯏꯅ ꯊꯣꯡꯂꯣ꯫ ꯍꯋꯥꯏꯁꯦ ꯍꯌꯦꯡ ꯑꯣꯏꯅ ꯊꯣꯡꯂꯣ꯫ ꯑꯕꯣꯛ ꯈꯣꯛꯄꯗꯤ ꯂꯣꯏꯁꯤꯟꯕꯤꯔꯒꯦꯀꯣ꯫" ꯑꯁꯨꯝꯅ ꯅꯨꯃꯤꯠ ꯑꯗꯨ ꯍꯧꯈ꯭ꯔꯦ꯫ ꯃꯊꯪꯒꯤ ꯅꯨꯃꯤꯠ ꯑꯗꯨꯗꯅꯤ ꯍꯥꯟꯅꯒꯤ ꯃꯇꯧꯒꯨꯝꯅ ꯅꯨꯡꯁꯤꯊꯣꯏꯅ ꯆꯥꯛ ꯄꯨꯔꯛꯇꯨꯅ ꯄꯨꯟꯁꯤꯕꯕꯨ ꯐꯝꯍꯜꯂꯒ ꯆꯥꯛ ꯆꯥꯔꯤ꯫ ꯃꯈꯣꯏ ꯑꯅꯤꯅ ꯑꯁꯨꯝꯅ ꯆꯥꯛ ꯆꯥꯗꯨꯅ ꯂꯩꯔꯤꯉꯩ ꯇꯨꯡꯗꯒꯤ ꯈꯣꯟꯖꯦꯜ ꯑꯃꯅ ꯍꯥꯏꯔꯛꯏ, "ꯄꯨꯟꯁꯤꯕ, ꯊꯕꯛ ꯑꯃꯇ ꯁꯨꯗ꯭ꯔꯕꯣ ꯅꯪꯕꯣ?" ꯃꯈꯣꯏ ꯑꯅꯤ ꯑꯗꯣ ꯌꯦꯡꯊꯣꯛꯂꯛꯏ꯫ ꯃꯈꯣꯏꯒꯤ ꯈꯨꯟꯒꯤ ꯑꯉꯝꯕ ꯑꯗꯨ ꯑꯣꯏꯔꯝꯃꯤ꯫ ꯉꯥꯡꯂꯛꯏꯕ ꯋꯥꯉꯥꯡ ꯑꯗꯨꯗ ꯅꯨꯡꯁꯤꯊꯣꯏꯗꯤ ꯁꯥꯎꯅꯤꯡꯂꯗꯨꯅ ꯈꯨꯝꯂꯛꯏ, "ꯈꯨꯔꯥ, ꯆꯥꯛ ꯆꯥꯔꯤꯅꯦ ꯇꯧꯔꯤꯕ ꯊꯕꯛꯁꯦ꯫ ꯆꯥꯛ ꯆꯥꯕꯁꯤꯁꯨ ꯊꯕꯛ ꯁꯨꯅ ꯁꯨꯅ ꯆꯥꯎ ꯍꯥꯏꯔꯤꯔꯣ? ꯑꯦ, ꯑꯩꯅ ꯍꯥꯏꯗꯤ ꯆꯥꯛꯇꯣ ꯄꯔꯞ ꯄꯔꯞ ꯆꯥꯔꯒ ꯊꯕꯛꯇꯣ ꯈꯤꯇꯪ ꯊꯨꯅ ꯂꯣꯏꯁꯤꯜꯂꯨ ꯍꯥꯏꯅꯤꯡꯕꯒꯤꯅꯤꯅꯦ꯫ ꯃꯊꯟꯇ ꯅꯣꯡ ꯐꯨꯡ ꯉꯥꯟꯕꯗꯒꯤꯅꯦ ꯁꯨꯕꯕꯨ ꯆꯥꯛ ꯆꯥꯕꯁꯤꯐꯥꯎꯕ ꯒ꯭ꯌꯥꯟ ꯇꯥꯅ ꯆꯥꯕ ꯐꯪꯗ꯭ꯔꯕꯗꯤ ꯊꯕꯛꯀꯅꯦ ꯂꯣꯏꯅ ꯇꯣꯛꯆꯈ꯭ꯔꯅꯤ ꯈꯨꯔꯥ꯫ ꯊꯕꯛꯁꯦ ꯃꯊꯟꯇ ꯁꯨꯍꯟꯕꯤꯔꯦ꯫ ꯈꯨꯠꯁꯨꯃꯟꯁꯨꯅꯦ ꯄꯥꯊꯣꯛꯂꯒ ꯌꯦꯡꯂꯗꯤ ꯈꯨꯔꯥꯅꯅꯦ ꯌꯥꯝꯅ ꯑꯣꯏꯖꯔꯕꯅꯤ꯫ ꯁꯤ ꯐꯥꯎꯕꯗ ꯑꯩꯈꯣꯏꯅꯦ ꯀꯔꯤꯁꯨ ꯍꯥꯏꯗꯕꯅꯤ꯫ ꯁꯤꯗꯒꯤꯅꯦ ꯁꯨꯝ ꯍꯦꯟꯖꯜꯂꯛꯑꯗꯤ ꯑꯩꯈꯣꯏꯗꯤꯅꯦ ꯊꯣꯛ ꯂꯥꯎꯅꯅꯦ ꯇꯣꯛꯊꯣꯛꯇꯣꯏꯕ꯫ ꯑꯁꯤꯒꯨꯝꯕ ꯊꯕꯛꯁꯦ ꯃꯊꯟꯇ ꯇꯧ ꯍꯥꯏꯕꯗ ꯌꯥꯒꯗꯕ ꯃꯤ ꯑꯃꯠꯇꯁꯨꯅꯦ ꯈꯨꯔꯥꯅ ꯐꯪꯒꯗꯕ ꯂꯩꯇꯦ꯫ ꯑꯗꯨꯒ ꯈꯨꯠꯁꯨꯃꯟ ꯄꯤꯕꯗꯁꯨ ꯅꯈꯨꯠꯀꯥꯗꯣ ꯊꯛ ꯊꯛ ꯅꯤꯛꯇꯅ꯫" ꯑꯁ, ꯃꯁꯤꯕꯨ ꯃꯁꯥ ꯂꯩꯁꯥꯕꯤꯅꯤ ꯍꯥꯏꯕꯒꯁꯦ ꯀꯥꯎꯔꯕ꯭ꯔꯥ ꯈꯪꯗ꯭ꯔꯦꯅꯦ꯫ ꯃꯧ ꯃꯆꯥ ꯆꯦꯟꯕꯤ ꯑꯃꯗꯒꯤ ꯍꯦꯜꯂꯤꯅꯦ ꯃꯆꯤꯟ ꯈꯨꯀꯜ ꯑꯁꯦ꯫ ꯆꯤꯟ ꯀꯟꯕꯒꯤ ꯃꯇꯥꯡꯁꯤꯗꯤ ꯃꯤ ꯃꯤꯗꯨꯒꯤ ꯃꯈꯥ ꯌꯥꯝꯅ ꯄꯣꯜꯂꯤ ꯍꯥꯏꯗꯨꯅꯤ ꯈꯨꯔꯥ꯫ ꯃꯤꯅ ꯇꯧꯔꯤꯕ ꯊꯕꯛ ꯑꯗꯨꯗ ꯃꯅꯥ ꯊꯥꯕꯤꯔꯛꯇ꯭ꯔꯕꯗꯤ ꯃꯅꯥ ꯊꯥꯅꯕꯅꯦ ꯊꯕꯛ ꯑꯗꯣ ꯑꯗꯨꯝ ꯇꯧꯔꯛ ꯇꯥꯕꯅꯤ꯫ ꯑꯁ, ꯃꯁꯤꯒꯤ ꯂꯩꯁꯥꯕꯤ ꯃꯆꯥ ꯑꯁꯤꯒꯅꯦ ꯉꯥꯡꯅꯕ ꯉꯝꯕ ꯖꯥꯠ ꯅꯠꯇꯦꯅꯦ ꯑꯩ꯫ ꯑꯁꯤ ꯍꯥꯏꯔꯒ ꯄꯨꯟꯁꯤꯕꯗ ꯑꯣꯟꯁꯤꯜꯂꯤ꯫ "ꯄꯨꯟꯁꯤꯕ, ꯊꯕꯛ ꯑꯁꯦ ꯈꯤꯇꯪ ꯊꯨꯅꯅꯦ ꯂꯣꯏꯁꯤꯟꯁꯤꯅꯦ ꯍꯥ꯫ ꯑꯇꯣꯞꯄ ꯊꯕꯛ ꯀꯌꯥ ꯑꯃꯁꯨꯅꯦ ꯇꯧꯒꯗꯕ ꯂꯩꯔꯤ꯫ ꯍꯟꯗꯛ ꯃꯇꯥꯡ ꯑꯁꯤꯗꯤ ꯈꯨꯟꯒꯤ ꯅꯨꯄꯤ ꯑꯍꯟ ꯈꯔꯅ ꯏꯅꯤꯡꯊꯧꯗ ꯊꯥꯡꯒꯠꯂꯤꯕ ꯆꯩꯔꯣꯜ ꯑꯗꯨ ꯏꯅꯤꯡꯊꯧꯅ ꯎꯕꯤꯔꯗꯨꯅ ꯑꯩꯈꯣꯏꯒꯤ ꯈꯨꯟꯗ ꯃꯤꯠꯌꯦꯡ ꯈꯔ ꯆꯪꯂꯛꯑꯅꯤ꯫ ꯑꯗꯨꯅ ꯅꯪ ꯈꯨꯔꯥꯁꯦ ꯊꯕꯛ ꯈꯔ ꯆꯤꯜꯂꯕ꯫ ꯍꯥ, ꯀꯩ ꯍꯥꯏꯒꯦꯅꯦ ꯏꯕꯨꯡꯉꯣ?" ꯄꯨꯟꯁꯤꯕ ꯉꯁꯥꯏ ꯃꯈꯩ ꯋꯥ ꯉꯥꯡꯗꯕꯅꯤ꯫ ꯅꯨꯡꯁꯤꯊꯣꯏꯅ ꯍꯥꯏꯔꯤꯕ ꯋꯥ ꯑꯗꯣ ꯇꯥꯔꯝꯕꯅꯤ꯫ ꯑꯍꯜ ꯑꯁꯤꯒꯤ ꯃꯑꯣꯡ ꯑꯁꯤꯁꯨ ꯃꯍꯥꯛ ꯈꯪꯏ꯫ ꯑꯍꯦꯟꯕ ꯋꯥꯗꯤ ꯍꯥꯏꯗꯦ, ꯑꯗꯨꯅ ꯇꯞꯅ ꯍꯥꯏꯔꯛꯏ, "ꯍꯣꯏ ꯈꯨꯔꯥ꯫" ꯃꯥꯅ ꯍꯣꯏ ꯍꯥꯏꯔꯁꯨ ꯅꯨꯄꯤꯗꯨꯗꯤ ꯃꯊꯃꯣꯏꯅ ꯏꯌꯥ ꯌꯥꯅꯤꯡꯕ ꯉꯝꯗ꯭ꯔꯤ꯫ "ꯈꯨꯔꯥ, ꯊꯕꯛ ꯊꯨꯅ ꯂꯣꯏꯍꯟꯅꯤꯡꯉꯕꯗꯤꯅꯦ, ꯊꯕꯛ ꯁꯨꯕ ꯃꯤ ꯈꯔ ꯊꯥꯗꯁꯦ꯫ ꯃꯊꯟꯇꯅ ꯁꯨꯝ ꯁꯨꯔꯒ ꯊꯣꯛꯍꯜꯂꯣ ꯍꯥꯏꯗꯨꯗꯤ ꯀꯅꯥꯅ ꯉꯝꯗꯣꯏꯅꯣ?" ꯑꯍꯟ ꯅꯨꯄꯥ ꯑꯗꯨꯅ ꯋꯥ ꯍꯥꯏꯕ ꯅꯪꯗ꯭ꯔꯤꯉꯩ ꯇꯨꯡꯗꯒꯤ ꯅꯨꯄꯥ ꯑꯃꯅ ꯀꯧꯔꯛꯏ, "ꯈꯨꯔꯥ!" ꯅꯨꯄꯥ ꯑꯃ ꯁꯣꯔ ꯊꯕꯦꯠ ꯊꯕꯦꯠ ꯍꯣꯜꯂꯒ ꯂꯩꯔꯝꯃꯤ꯫ ꯑꯍꯟ ꯅꯨꯄꯥ ꯑꯗꯨꯅ ꯑꯣꯟꯊꯣꯛꯂꯒ ꯈꯨꯝꯈꯤ, "ꯀꯩ ꯂꯩꯔꯦ ꯏꯕꯨꯡꯉꯣ?" "ꯏꯅꯤꯡꯊꯧꯒꯤ ꯁꯦꯅꯥꯄꯇꯤ ꯑꯗꯣ ꯈꯨꯔꯥꯒꯤ ꯌꯨꯝꯗ ꯂꯥꯛꯍꯧꯏ꯫ ꯈꯨꯔꯥꯕꯨ ꯀꯧꯔꯨꯆꯣ ꯍꯥꯏꯗꯅ ꯀꯟꯅ ꯍꯦꯛꯇ ꯆꯦꯜꯂꯛꯏꯅꯦ꯫" "ꯍꯥ? ꯀꯔꯤ ꯍꯥꯏꯕ? ꯍꯩ, ꯆꯠꯂꯣ, ꯃꯇꯝ ꯃꯥꯡꯍꯟꯕ ꯌꯥꯕ ꯅꯠꯇꯦ꯫ ꯆꯦꯜꯂꯨꯅꯦ, ꯅꯪꯕꯨ ꯃꯤ ꯉꯥꯏꯔꯒ ꯂꯩꯔꯝꯃꯅꯤꯅꯦ꯫" "ꯑꯍꯣꯏ ꯈꯨꯔꯥ꯫" ꯑꯍꯜ ꯅꯨꯄꯥ ꯑꯗꯣ ꯈꯨꯗꯩ ꯑꯗꯨꯒꯤ ꯃꯆꯤ ꯑꯃ ꯍꯥꯏꯐꯦꯠ ꯊꯥꯡꯒꯠꯂꯒ ꯆꯦꯟꯕꯣꯏ ꯆꯠꯄꯣꯏ ꯇꯧꯔꯒ ꯆꯠꯈ꯭ꯔꯦ꯫ ꯅꯨꯡꯁꯤꯊꯣꯏꯁꯨ ꯇꯧꯔꯤꯕ ꯑꯗꯣ ꯌꯦꯡꯂꯒ ꯍꯥꯏꯔꯤ, "ꯇꯧꯔꯤꯁꯤ ꯌꯦꯡꯉꯨꯅꯦ꯫" ꯑꯁꯨꯝꯅ ꯃꯈꯣꯏ ꯑꯅꯤꯁꯨ ꯉꯥꯏꯍꯥꯛ ꯋꯥꯔꯤ ꯋꯥꯇꯥꯏ ꯁꯥꯔꯕ ꯇꯨꯡꯗ ꯅꯨꯡꯁꯤꯊꯣꯏꯗꯣ ꯃꯌꯨꯝꯗ ꯍꯜꯂꯛꯏ꯫ ꯁꯣꯝꯗꯅ ꯉꯝꯕ ꯑꯗꯣ ꯅꯤꯡꯊꯧꯒꯤ ꯁꯦꯅꯥꯄꯇꯤ ꯑꯗꯨꯒ ꯂꯣꯏꯅꯗꯨꯅ ꯈꯨꯟꯒꯤ ꯑꯋꯥꯠ ꯑꯄꯥ ꯈꯔ ꯌꯦꯡꯁꯤꯜꯂꯤ꯫ "ꯏꯕꯨꯡꯉꯣ ꯁꯦꯅꯥꯄꯇꯤ, ꯁꯣꯝꯒꯤꯁꯤꯅ ꯃꯤ ꯂꯩꯅꯗ꯭ꯔꯕ ꯃꯐꯝꯅꯤꯗꯣ꯫ ꯃꯌꯥꯝꯅ ꯍꯥꯏꯅꯔꯤꯕ ꯑꯁꯤꯅ ꯃꯐꯝ ꯑꯁꯦ ꯈꯨꯟ ꯃꯔꯤꯒꯤ ꯃꯌꯥꯏ ꯑꯣꯏ꯫ ꯃꯐꯝꯁꯤꯁꯨ ꯃꯤ ꯑꯃꯠꯇ ꯁꯤꯖꯤꯟꯅꯗ꯭ꯔꯦ꯫ ꯑꯀꯣꯏꯕ ꯑꯁꯤꯗ ꯀꯩꯊꯦꯜ ꯑꯃꯠꯇ ꯂꯩꯕ ꯅꯠꯇꯦꯗꯣ꯫ ꯑꯩꯈꯣꯏꯅ ꯄꯣꯠ ꯑꯃ ꯂꯩꯅꯤꯡꯕ ꯃꯇꯝꯗ ꯂꯥꯞꯅ ꯆꯠꯂꯒ ꯂꯩꯔꯤꯕꯅꯤꯗꯣ꯫ ꯃꯔꯝ ꯑꯁꯤꯅ ꯈꯨꯟꯒꯤ ꯃꯤꯌꯥꯝꯒꯤꯁꯨ ꯁꯦꯟ ꯊꯣꯛꯄ ꯌꯥꯕ ꯂꯝꯕꯤ ꯑꯃ ꯑꯣꯏꯖꯍꯧꯅꯕ ꯀꯩꯊꯦꯜ ꯃꯆꯥ ꯑꯃꯈꯛꯇ ꯁꯥꯕꯤꯌꯨ ꯁꯤꯅꯤ꯫" ꯁꯦꯅꯥꯄꯇꯤ ꯑꯗꯨꯅ ꯈꯨꯝꯂꯛꯏ, "ꯑꯁꯤꯒꯤ ꯃꯐꯝ ꯑꯁꯤꯗꯤ ꯀꯗꯥꯏꯗꯒꯤ ꯀꯗꯥꯏ ꯐꯥꯎꯕ ꯑꯣꯏꯒꯅꯤ ꯈꯨꯔꯥ?" "ꯃꯐꯝꯕꯨꯗꯤ ꯌꯥꯝꯅ ꯆꯥꯎꯕꯅꯤꯗ꯫ ꯑꯁꯣꯝꯗꯒꯤꯅꯦ ꯍꯧꯔꯛꯑꯒ ꯁꯣꯝꯒꯤ ꯁꯣꯔꯣꯛ ꯂꯩꯔꯤꯕ ꯑꯁꯤ ꯐꯥꯎꯕꯅꯤ꯫" ꯑꯁꯨꯝꯅ ꯑꯉꯝꯕꯅ ꯇꯥꯛꯂꯛꯄ ꯑꯗꯨꯗ ꯁꯦꯅꯥꯄꯇꯤ ꯑꯗꯨ ꯌꯦꯡꯂꯨꯕꯅꯤ꯫ ꯑꯗꯨꯕꯨ ꯁꯣꯔꯣꯛꯂꯣꯝꯗ ꯌꯦꯡꯂꯨꯕ ꯃꯇꯝꯗꯗꯤ ꯃꯥꯒꯤ ꯃꯤꯠꯌꯦꯡ ꯑꯗꯣ ꯐꯥꯈ꯭ꯔꯦ꯫ ꯂꯝꯕꯤꯗ ꯃꯈꯣꯡꯅ ꯇꯞꯅ ꯇꯞꯅ ꯂꯥꯛꯂꯤꯕꯤ ꯅꯨꯄꯤ ꯑꯗꯨꯅ ꯃꯥꯒꯤ ꯃꯤꯠꯌꯦꯡ ꯑꯗꯨ ꯐꯥꯈꯤꯕꯅꯤ꯫ ꯑꯉꯝꯕ ꯑꯗꯨꯗꯤ ꯃꯥꯒꯤ ꯊꯣꯛꯄ ꯉꯥꯡꯂꯤ꯫ ꯁꯦꯅꯥꯄꯇꯤꯒꯤ ꯃꯑꯣꯡ ꯈꯪꯗꯦ꯫ "ꯃꯐꯝꯁꯦ ꯌꯥꯝꯅ ꯆꯥꯎꯕꯅꯤ꯫ ꯑꯩꯅꯁꯨ ꯀꯩꯊꯦꯜ ꯁꯥꯕ ꯀꯥꯟꯗ ꯅꯣꯞꯂꯣꯏ ꯈꯟꯕꯅꯤ ꯏꯕꯨꯡꯉꯣ꯫ ꯍꯧꯖꯤꯛ ꯄꯤꯛꯇꯛꯅ ꯁꯥꯔꯕꯁꯨ ꯃꯇꯝ ꯃꯇꯝꯒꯤ ꯃꯇꯨꯡ ꯏꯟꯅꯅꯦ ꯑꯗꯨꯃꯛ ꯁꯦꯝꯗꯣꯛꯄ ꯌꯥꯅꯤꯗꯅ꯫ ꯍꯥ, ꯏꯕꯨꯡꯉꯣ ꯁꯦꯅꯥꯄꯇꯤꯕꯨ ꯀꯔꯤ ꯈꯟꯕꯤꯔꯤꯒꯦ?" ꯑꯁꯤ ꯍꯥꯏꯗꯨꯅ ꯁꯦꯅꯥꯄꯇꯤꯗ ꯌꯦꯡꯂꯛꯄꯅꯤ꯫ ꯁꯦꯅꯥꯄꯇꯤꯗꯤ ꯃꯥꯅ ꯍꯥꯏꯔꯤꯕꯗꯨ ꯑꯃꯠꯇ ꯇꯥꯗꯕ ꯃꯈꯩ ꯃꯥꯒꯤ ꯊꯣꯛꯄ ꯑꯃ ꯃꯆꯤꯟꯗ ꯉꯥꯡꯂꯛꯏ꯫ "ꯈꯨꯔꯥ, ꯑꯁꯤꯗ ꯂꯥꯛꯏꯕ ꯅꯨꯄꯤ ꯑꯁꯤꯕꯨ ꯀꯅꯥꯅꯣ? ꯂꯩꯁꯥꯕꯤꯔꯥ ꯅꯠꯇ꯭ꯔꯒ ꯌꯨꯝ ꯄꯥꯜꯂꯕꯤ ꯃꯧꯔꯣ ꯑꯁꯤꯕꯨ ꯈꯨꯔꯥ?" "ꯀꯗꯥꯏꯗꯒꯤ, ꯀꯗꯥꯏꯗꯒꯤ ꯏꯕꯨꯡꯉꯣ, ꯂꯩꯁꯥꯕꯤ ꯀꯣꯟꯁꯦꯡꯅꯤꯀꯣ꯫ ꯑꯁꯤꯒꯤ ꯐꯤꯕꯝ ꯑꯁꯤꯗꯅꯦ ꯀꯔꯝꯅ ꯃꯧ ꯑꯣꯏꯒꯗꯧꯔꯤꯕꯅꯣꯅꯦ?" "ꯍꯥ? ꯂꯩꯁꯥꯕꯤꯅꯤ ꯍꯥꯏꯕ?" ꯑꯉꯝꯕꯁꯨ ꯁꯦꯅꯥꯄꯇꯤ ꯑꯗꯨꯒꯤ ꯃꯑꯣꯡ ꯑꯗꯨ ꯈꯪꯂꯗꯨꯅ ꯍꯥꯏꯔꯛꯏ꯫ "ꯃꯥꯅꯤ ꯏꯕꯨꯡꯉꯣ ꯁꯦꯅꯥꯄꯇꯤ, ꯂꯩꯁꯥꯕꯤꯅꯤ꯫ ꯃꯔꯥꯏꯕꯛꯁꯨ ꯊꯤꯔꯕ ꯑꯉꯥꯡꯅꯤꯗ꯫ ꯃꯃꯥ ꯃꯄꯥ ꯀꯅꯥ ꯑꯃꯠꯇ ꯂꯩꯇ꯭ꯔꯦ꯫ ꯃꯕꯣꯛ ꯑꯃꯒ ꯂꯩꯕꯅꯦ꯫ ꯃꯃꯤꯡꯅ ꯅꯨꯡꯁꯤꯊꯣꯏ ꯀꯧꯕꯅꯤ꯫" "ꯅꯨꯡꯁꯤꯊꯣꯏ ꯍꯥꯏꯕ?" "ꯑꯧ, ꯅꯨꯡꯁꯤꯊꯣꯏ ꯍꯥꯏꯕꯅꯤ ꯏꯕꯨꯡꯉꯣ꯫ ꯑꯩꯈꯣꯏ ꯏꯕꯨꯡꯉꯣꯅ ꯄꯥꯝꯕꯤꯔꯕꯗꯤ ꯑꯩ ꯍꯦꯛꯇ ꯀꯧꯖꯗꯨꯅ ꯏꯕꯨꯡꯉꯣꯕꯨꯅꯦ ꯁꯛ ꯇꯥꯛꯆꯒꯦ꯫ ꯏꯕꯨꯡꯉꯣ, ꯁꯣꯝꯗ ꯍꯦꯛꯇ ꯂꯥꯛꯄꯤꯌꯨꯗꯣ, ꯁꯣꯝꯗ꯫" ꯑꯁꯤ ꯍꯥꯏꯔꯒ ꯃꯈꯣꯏ ꯑꯅꯤ ꯂꯥꯛꯂꯤ꯫ ꯂꯝꯕꯤ ꯌꯧꯁꯤꯜꯂꯛꯄꯗ ꯃꯄꯥ ꯆꯥꯅꯗꯨꯅ ꯅꯨꯡꯁꯤꯊꯣꯏꯁꯨ ꯃꯈꯣꯏꯒꯤ ꯃꯅꯥꯛ ꯌꯧꯁꯤꯜꯂꯛꯏ꯫ ꯑꯉꯝꯕꯅ ꯅꯨꯡꯁꯤꯊꯣꯏꯕꯨ ꯀꯧꯔꯛꯏ꯫ "ꯅꯨꯡꯁꯤꯊꯣꯏ, ꯏꯆꯥ ꯅꯨꯡꯁꯤꯊꯣꯏꯕꯤ!" ꯅꯨꯡꯁꯤꯊꯣꯏꯗꯣ ꯃꯈꯣꯏꯗ ꯌꯦꯡꯂꯛꯏ꯫ ꯀꯧꯔꯛꯏꯕ ꯈꯨꯀꯧ ꯑꯗꯨꯗ ꯄꯤꯁꯨꯝꯗꯣ ꯍꯥꯏꯐꯦꯠ ꯁꯨꯛꯏ꯫ ꯑꯗꯨꯕꯨ ꯈꯨꯝꯕꯗꯤ ꯑꯗꯨꯃꯛ ꯈꯨꯝꯂꯛꯏ꯫ "ꯀꯩ ꯍꯥꯏꯒꯦ ꯈꯨꯔꯥ?" "ꯂꯥꯎꯅꯦ ꯅꯪꯕꯣ, ꯈꯨꯔꯥꯒꯤ ꯅꯥꯛꯇꯅꯦ ꯑꯃꯨꯛꯇ ꯂꯥꯎꯅꯦ꯫" ꯅꯨꯡꯁꯤꯊꯣꯏꯗꯣ ꯑꯗꯨꯃꯛ ꯄꯤꯁꯨꯝ ꯁꯨꯛꯂꯒ ꯆꯪꯁꯤꯜꯂꯛꯏ꯫ "ꯀꯩ ꯍꯥꯏꯒꯦ ꯍꯥꯏꯕꯅꯣ ꯈꯨꯔꯥ?" "ꯑꯩꯒꯤ ꯃꯥꯡꯗ ꯂꯦꯞꯂꯤꯕꯁꯦ ꯑꯇꯩ ꯀꯅꯥꯁꯨ ꯅꯠꯇꯦ꯫ ꯂꯩꯕꯥꯛ ꯑꯁꯤꯗ ꯃꯁꯥ ꯃꯎ ꯐꯕ, ꯃꯇꯤꯛ ꯃꯊꯧꯅꯥ ꯂꯩꯕ, ꯑꯇꯣꯞꯄ ꯂꯩꯕꯥꯛꯅ ꯍꯦꯟꯖꯤꯜꯂꯛꯄ ꯉꯝꯗꯅ ꯂꯩꯔꯤꯕ ꯑꯁꯦ ꯃꯍꯥꯛꯀꯤ ꯃꯄꯥꯟꯗꯒꯤꯅꯤ꯫ ꯃꯍꯥꯛ ꯑꯁꯦ ꯂꯩꯕꯥꯛ ꯑꯁꯤꯒꯤ ꯁꯦꯅꯥꯄꯇꯤꯅꯤꯅꯦ ꯏꯕꯦꯝꯃ꯫" ꯅꯨꯡꯁꯤꯊꯣꯏꯗꯣ ꯁꯦꯅꯥꯄꯇꯤꯗ ꯌꯦꯡꯂꯛꯏ꯫ ꯁꯦꯅꯥꯄꯇꯤꯗꯤ ꯃꯉꯣꯟꯗ ꯍꯥꯟꯅ ꯌꯦꯡꯗꯨꯅ ꯂꯩꯔꯝꯃꯤ꯫ ꯅꯨꯡꯁꯤꯊꯣꯏ ꯃꯀꯣꯛ ꯑꯗꯨ ꯅꯣꯟꯊꯗꯨꯅ ꯅꯣꯜꯂꯨꯛꯄ ꯃꯇꯧ ꯎꯠꯂꯤ꯫ ꯁꯦꯅꯥꯄꯇꯤ ꯑꯗꯨꯗꯤ ꯋꯥ ꯉꯥꯡꯗꯦ꯫ ꯑꯉꯝꯕꯅ ꯅꯨꯡꯁꯤꯊꯣꯏꯕꯨ ꯁꯦꯅꯥꯄꯇꯤ ꯑꯗꯨꯗ ꯃꯁꯛ ꯇꯥꯛꯂꯛꯏ꯫ "ꯏꯕꯨꯡꯉꯣ, ꯏꯕꯨꯡꯉꯣ ꯁꯦꯅꯥꯄꯇꯤ, ꯑꯉꯥꯡ ꯑꯁꯤꯒꯤ ꯃꯃꯤꯡꯅꯦ ꯅꯨꯡꯁꯤꯊꯣꯏ ꯀꯧꯏ꯫ ꯃꯔꯝꯁꯨ ꯃꯣꯛꯈ꯭ꯔꯕ, ꯌꯥꯝꯅ ꯅꯨꯡꯁꯤꯕ ꯑꯉꯥꯡꯅꯤ꯫ ꯃꯔꯥꯏꯕꯛꯇꯤꯅꯦ ꯊꯤꯖꯍꯧꯔꯕꯅꯤꯗꯣ ꯏꯕꯨꯡꯉꯣ꯫ ꯃꯃꯥ ꯃꯄꯥꯅꯅꯦ ꯅꯧꯅ ꯍꯨꯟꯗꯣꯛꯄꯤꯔꯝꯕꯗꯒꯤ ꯍꯧꯖꯤꯛ ꯃꯕꯣꯛ ꯑꯁꯣꯟꯕꯤ ꯑꯃꯒꯅꯦ ꯇꯔꯛ ꯇꯔꯛ ꯂꯩꯖꯔꯤꯕꯅꯤꯗꯣ꯫" ꯁꯦꯅꯥꯄꯇꯤ ꯑꯗꯨꯅ ꯅꯨꯡꯁꯤꯊꯣꯏꯗ ꯃꯨꯟꯅ ꯌꯦꯡꯗꯨꯅ ꯍꯥꯏꯔꯛꯏ, "ꯑꯦꯍꯦ ꯁꯛꯍꯦꯟꯕꯤ, ꯃꯇꯝ ꯀꯨꯏꯅꯁꯨ ꯋꯥꯖꯗꯨꯅ ꯂꯥꯛꯂꯤ꯫ ꯑꯗꯨꯕꯨ ꯅꯍꯥꯛꯀꯤꯅꯦ ꯑꯋꯥꯕꯒꯤ ꯃꯇꯝ ꯂꯣꯏꯔꯦ꯫ ꯆꯠꯁꯤ, ꯑꯩꯒꯤ ꯌꯨꯝꯗ ꯑꯩꯒꯤ ꯇꯥꯂꯣꯏ ꯑꯣꯏꯌꯨ꯫ ꯅꯈꯨꯠꯇ ꯍꯥꯝꯗꯨꯅ ꯄꯤꯖꯒꯦ, ꯑꯄꯥꯝꯕꯗ ꯄꯤꯒꯦ, ꯆꯥꯅꯤꯡꯕꯗ ꯄꯤꯖꯒꯦ, ꯁꯦꯠꯅꯤꯡꯕꯗ ꯁꯦꯠꯍꯟꯒꯦ꯫ ꯆꯠꯂꯁꯤꯅꯦ ꯃꯥꯟꯖꯀꯥꯗ꯫" ꯅꯨꯡꯁꯤꯊꯣꯏꯗꯣ ꯅꯣꯜꯂꯨꯛꯅ ꯑꯗꯨꯃꯛ ꯈꯨꯝꯂꯛꯏ꯫ "ꯉꯥꯛꯄꯤꯒꯅꯤ ꯁꯦꯅꯥꯄꯇꯤ, ꯅꯅꯥꯏ ꯑꯩꯒꯤ ꯄꯨꯟꯁꯤꯗ ꯑꯋꯥꯕ ꯑꯃꯃꯨꯛ ꯂꯩꯖꯗꯦ꯫ ꯑꯗꯨꯒꯤꯁꯨ ꯃꯊꯛꯇ ꯏꯁꯥꯁꯦ ꯁꯔꯦꯞ ꯐꯥꯗ꯭ꯔꯤ, ꯌꯨꯝꯕꯥꯟ ꯃꯇꯝ ꯆꯥꯗ꯭ꯔꯤ, ꯉꯥꯛꯄꯤꯒꯅꯤꯗꯣ꯫ ꯑꯩꯕꯨ ꯌꯣꯛꯄꯤ ꯑꯕꯣꯛꯅ ꯃꯁꯨ ꯑꯩꯕꯨ ꯍꯜꯂꯛꯄ꯭ꯔꯥ ꯍꯥꯏꯗꯨꯅ ꯋꯥꯅ ꯌꯦꯡꯗꯨꯅ ꯂꯩꯔꯝꯂꯒꯅꯤ꯫ ꯅꯅꯥꯏ ꯑꯃꯨꯛ ꯈꯣꯡꯁꯥꯟꯖꯔꯨꯈꯤꯒꯦ꯫" ꯑꯁꯤ ꯍꯥꯏꯔꯒ ꯅꯨꯡꯁꯤꯊꯣꯏ ꯑꯗꯣ ꯃꯀꯣꯛ ꯈꯖꯤꯛ ꯅꯣꯜꯂꯝꯂꯒ ꯂꯥꯛꯏ꯫ ꯁꯦꯅꯥꯄꯇꯤ ꯑꯗꯨꯁꯨ ꯃꯥꯅ ꯆꯠꯈꯤꯕ ꯑꯗꯣ ꯌꯦꯡꯗꯨꯅ ꯂꯩꯍꯧꯏ꯫ ꯃꯁꯤꯗꯒꯤ ꯃꯍꯥꯛꯅ ꯌꯨꯝ ꯌꯧꯔꯛꯂꯤ꯫ ꯑꯗꯨꯕꯨ ꯅꯨꯡꯁꯤꯊꯣꯏꯕꯨ ꯑꯗꯨꯃꯛ ꯅꯤꯡꯁꯤꯡꯗꯨꯅ ꯂꯩꯔꯤ꯫ ꯅꯣꯡꯃꯗꯤ ꯁꯦꯅꯥꯄꯇꯤꯅ ꯑꯉꯝꯕ ꯑꯗꯨꯕꯨ ꯀꯧꯗꯨꯅ ꯍꯥꯏꯔꯔꯦ, "ꯑꯉꯝꯕ, ꯅꯪꯅ ꯅꯨꯡꯁꯤꯊꯣꯏ ꯑꯁꯦ ꯃꯁꯥꯅ ꯌꯥꯅ ꯑꯩꯉꯣꯟꯗ ꯍꯦꯛ ꯁꯤꯟꯅꯕ ꯉꯝꯂꯕ, ꯅꯪꯅ ꯄꯥꯝꯕ ꯁꯅꯥ ꯂꯨꯄꯥ ꯁꯦꯜ ꯊꯨꯝ ꯑꯩꯅ ꯄꯤꯒꯅꯤ꯫" ꯃꯁꯤꯗꯒꯤ ꯑꯉꯝꯕ ꯑꯗꯣ ꯃꯌꯨꯝ ꯌꯧꯔꯛꯄ ꯃꯇꯝꯗ ꯋꯥꯈꯜ ꯀꯌꯥ ꯑꯃ ꯈꯟꯈ꯭ꯔꯦ꯫ ꯅꯨꯡꯁꯤꯊꯣꯏ ꯑꯃꯁꯨꯡ ꯄꯨꯟꯁꯤꯕꯒꯤ ꯃꯔꯤ ꯑꯁꯦ ꯃꯍꯥꯛꯁꯨ ꯈꯪꯏ꯫ ꯑꯗꯨ ꯑꯣꯏꯔꯕꯁꯨ ꯅꯨꯡꯁꯤꯊꯣꯏꯗꯤ ꯃꯕꯣꯛ ꯑꯁꯣꯟꯕꯤ ꯑꯗꯨꯒ ꯂꯩꯕꯅꯤꯅ, ꯑꯁꯤꯅ ꯃꯔꯝ ꯑꯣꯏꯗꯨꯅ ꯃꯍꯥꯛꯅ ꯌꯥꯝꯅ ꯂꯥꯏꯅ ꯊꯦꯝꯗꯨꯅ ꯌꯥꯒꯅꯤ ꯍꯥꯏꯕ ꯑꯁꯤꯅꯤ ꯃꯍꯥꯛꯅ ꯈꯜꯂꯤꯕ ꯑꯁꯤ꯫ "ꯃꯕꯣꯛꯇ ꯋꯥꯔꯤ ꯁꯥꯔꯒ ꯌꯦꯡꯂꯒꯦ꯫ ꯍꯟꯗꯛ ꯃꯇꯥꯡ ꯑꯁꯤꯗ ꯑꯩ ꯁꯦꯟ ꯄꯥꯏꯌꯨ ꯍꯥꯏꯕ ꯑꯃ ꯂꯩ꯫ ꯍꯟꯗꯛꯀꯤ ꯃꯇꯥꯡ ꯑꯁꯦ ꯑꯩ ꯅꯥꯟꯊꯣꯛꯍꯟꯕ ꯁꯨꯛꯌꯥ ꯌꯥꯗ꯭ꯔꯦ꯫" ꯋꯥꯔꯤ ꯂꯤꯔꯤꯉꯩ ꯇꯟꯖꯥ ꯃꯔꯛ ꯊꯠꯇꯨꯅ ꯀꯧꯔꯛꯏ, "ꯂꯤꯟꯊꯣꯏ! ꯂꯥꯡꯂꯦꯟ! ꯂꯥꯛꯑꯣ, ꯆꯥꯛ ꯆꯥꯔꯁꯤ ꯂꯥꯛꯑꯣ!" ꯂꯤꯟꯊꯣꯏꯅ, "ꯑꯁ, ꯋꯥꯔꯤ ꯅꯨꯡꯉꯥꯏꯔꯤꯀꯥꯟꯁꯤꯗ ꯑꯃꯨꯛ ꯀꯧꯔꯛꯑꯅꯤ꯫ ꯑꯕꯣꯛ, ꯉꯁꯤꯗꯤ ꯆꯥꯛ ꯀꯣꯟꯅ ꯆꯥꯁꯦꯕ, ꯋꯥꯔꯤ ꯍꯥꯟꯅ ꯂꯣꯏꯁꯤꯟꯕꯤꯌꯨꯀꯣ꯫" ꯂꯥꯡꯂꯦꯟꯅ ꯍꯦꯛꯇ ꯂꯥꯎꯈꯤ, "ꯆꯥꯅꯤꯡꯗ꯭ꯔꯤꯌꯦ!" "ꯑꯍꯩ, ꯆꯥꯛꯁꯦ ꯍꯥꯟꯅ ꯈꯔ ꯆꯥꯔꯣ ꯂꯥꯎꯅꯦ꯫" "ꯆꯥꯅꯤꯡꯗ꯭ꯔꯤ ꯍꯥꯏꯕ!" ꯃꯕꯣꯛꯇ ꯑꯃꯨꯛ ꯑꯣꯟꯁꯤꯜꯂꯒ ꯍꯥꯏ, "ꯑꯕꯣꯛ, ꯋꯥꯔꯤ ꯃꯈꯥꯗꯣ ꯑꯃꯨꯛ ꯍꯧꯔꯁꯦꯕ꯫" ꯋꯥꯔꯤ ꯂꯤꯕ ꯍꯧꯗ꯭ꯔꯤꯉꯩ ꯃꯃꯥ ꯑꯗꯣ ꯄꯔꯞ ꯄꯔꯞ ꯆꯪꯂꯛꯏ꯫ "ꯉꯥꯏꯈꯣ, ꯉꯥꯏꯈꯣ, ꯋꯥꯔꯤ ꯂꯤꯕ ꯍꯧꯗ꯭ꯔꯤꯉꯩꯗꯅꯦ ꯑꯩ ꯃꯔꯛ ꯑꯃꯨꯛꯇ ꯊꯠꯍꯧꯒꯦ꯫ ꯁꯦ, ꯁꯦ, ꯁꯤꯗꯅꯦ ꯕꯣꯕꯣꯛꯀ ꯅꯣꯏꯉꯩꯒꯤꯅꯦ ꯆꯥꯛ ꯊꯅꯝꯂꯒꯦ꯫ ꯃꯃꯥꯗꯣ ꯃꯧ ꯃꯌꯥꯝ ꯑꯃ ꯄꯨꯟꯅꯤ ꯍꯥꯏꯔꯤ, ꯑꯗꯨꯒꯤ ꯆꯠꯀꯗꯕꯅꯤ꯫ ꯍꯜꯂꯛꯄꯗ ꯈꯔ ꯊꯦꯡꯂꯅꯤ꯫ ꯋꯥꯔꯤ ꯂꯤꯕ ꯂꯣꯏꯔꯒ ꯄꯨꯟꯅ ꯆꯥꯃꯤꯟꯅꯔꯣꯀꯣ꯫ ꯏꯃꯥ, ꯍꯣꯔꯦꯟ ꯋꯥꯔꯤ ꯂꯤꯕ ꯂꯣꯏꯔꯛꯄꯗ ꯆꯥꯛꯁꯦ ꯆꯥꯕꯤꯔꯣꯀꯣ꯫ ꯑꯩ ꯑꯃꯨꯛ ꯊꯣꯛꯆꯔꯨꯈꯤꯒꯦ꯫" ꯃꯃꯥ ꯑꯗꯨ ꯊꯣꯛꯈ꯭ꯔꯦ꯫ ꯃꯃꯥ ꯍꯦꯛ ꯊꯣꯛꯈꯤꯕꯒ ꯋꯥꯔꯤ ꯑꯃꯨꯛ ꯍꯧꯔꯁꯤ ꯍꯥꯏꯗꯨꯅ ꯈꯥꯡꯕ ꯂꯥꯛꯄ ꯉꯝꯕ ꯅꯠꯇ꯭ꯔꯦ꯫ ꯃꯁꯤꯗꯒꯤ ꯋꯥꯔꯤ ꯂꯤꯕ ꯑꯃꯨꯛ ꯍꯧꯔꯛꯂꯦ꯫ ꯑꯉꯝꯕꯅ ꯂꯥꯛꯇꯨꯅ ꯋꯥꯐꯝ ꯑꯗꯣ ꯂꯩꯃꯗ ꯍꯥꯏꯔꯔꯦ꯫ "ꯏꯅꯦ, ꯁꯦꯅꯥꯄꯇꯤ ꯑꯗꯨꯗ ꯂꯩꯔꯕꯗꯤ ꯅꯁꯨ ꯅꯨꯄꯤꯁꯦ ꯃꯈꯨꯠꯇ ꯍꯥꯝꯂꯒꯅꯤ ꯆꯥꯒꯗꯧꯔꯤꯕꯁꯦ꯫ ꯑꯋꯥꯕ ꯑꯃꯠꯇ ꯂꯩꯔꯔꯣꯏ꯫ ꯑꯇꯣꯞꯄ ꯃꯃꯥ ꯃꯄꯥꯅ ꯃꯆꯥꯅꯨꯄꯤ ꯊꯥꯖꯒꯦ ꯍꯥꯏꯗꯨꯅꯅꯦ ꯇꯥꯟꯅꯔꯤꯕꯅꯤ꯫ ꯑꯩꯈꯣꯏ ꯅꯨꯡꯁꯤꯊꯣꯏꯗꯤ ꯃꯔꯥꯏꯕꯛꯄꯨꯅꯦ ꯌꯥꯝꯅ ꯐꯔꯕꯅꯤ꯫" "ꯏꯕꯨꯡꯉꯣ, ꯅꯪꯅ ꯍꯥꯏꯔꯤꯕꯗꯣ ꯆꯨꯝꯂꯝꯕꯁꯨ ꯌꯥꯏ꯫ ꯑꯩꯒꯤ ꯏꯁꯨꯅꯅꯦ ꯏꯕꯨꯡꯉꯣ ꯁꯦꯅꯥꯄꯇꯤ ꯑꯗꯨꯗ ꯂꯩꯕꯗ ꯑꯩꯁꯨ ꯈꯪꯏ꯫ ꯃꯥ ꯌꯥꯝꯅ ꯅꯨꯡꯉꯥꯏꯒꯅꯤ꯫ ꯑꯗꯨꯕꯨꯅꯦ, ꯑꯩꯒꯤ ꯏꯁꯨ ꯑꯁꯤꯒꯤꯗꯤ ꯍꯦꯛ ꯄꯤꯛꯂꯤꯉꯩꯗꯒꯤ ꯃꯁꯥ ꯃꯁꯥ ꯈꯪꯅꯖꯔꯛꯄ ꯅꯨꯄꯥ ꯑꯃ ꯂꯩꯔꯦꯅꯦ ꯏꯕꯨꯡꯉꯣ꯫ ꯅꯪꯒꯤ ꯅꯇꯩꯃ ꯇꯣꯝꯕꯤꯗꯣ, ꯃꯥꯒꯤ ꯃꯆꯥꯅꯨꯄꯥꯗꯣ ꯏꯁꯨ ꯅꯨꯄꯥ ꯑꯣꯏꯒꯗꯣꯏꯅꯤ꯫ ꯅꯇꯩꯃ ꯇꯣꯝꯕꯤꯅꯁꯨꯅꯦ ꯑꯩꯈꯣꯏ ꯅꯨꯡꯁꯤꯊꯣꯏꯕꯨꯅꯦ ꯌꯥꯝꯅ ꯄꯥꯝꯖꯈ꯭ꯔꯕ꯫" "ꯏꯅꯦ, ꯃꯇꯝ ꯃꯇꯝꯒꯤ ꯃꯇꯨꯡ ꯏꯟꯅ ꯃꯤ ꯍꯥꯏꯁꯦ ꯑꯍꯣꯡꯕ ꯅꯥꯏꯕꯅꯤ꯫ ꯈ꯭ꯋꯥꯏꯗꯒꯤ ꯑꯍꯣꯡꯕ ꯅꯥꯏꯕꯁꯤꯅꯅꯦ ꯂꯥꯏꯔꯕ ꯏꯃꯨꯡꯁꯤꯅꯤ꯫ ꯍꯧꯖꯤꯛ ꯄꯥꯝꯃꯤ ꯐꯅ ꯍꯥꯏꯔꯕꯁꯨ ꯍꯌꯦꯡꯋꯥꯏ ꯁꯦꯜ ꯂꯩꯇ꯭ꯔꯀꯥꯟꯗꯅꯦ ꯌꯥꯝꯅ ꯋꯥꯔꯕ ꯃꯇꯝꯗꯗꯤ ꯒ꯭ꯌꯥꯟ ꯃꯦꯟ ꯑꯃꯠꯇ ꯇꯥꯔꯣꯏꯗꯧꯔꯤꯕꯅꯤ꯫ ꯏꯅꯦꯁꯨ ꯏꯁꯨꯅ ꯋꯥꯕ ꯌꯦꯡꯕ ꯉꯝꯒꯗ꯭ꯔꯅꯦ?" "ꯅꯠꯇꯦ, ꯅꯠꯇꯦ꯫ ꯏꯁꯨ ꯅꯨꯄꯥ ꯄꯨꯟꯁꯤꯕ, ꯑꯗꯨꯒ ꯏꯃꯧ ꯅꯨꯄꯤ ꯇꯣꯝꯕꯤꯗꯤꯅꯦ ꯑꯩꯅ ꯃꯁꯛ ꯃꯨꯟꯅ ꯈꯪꯏ꯫ ꯑꯩꯒꯤ ꯏꯁꯨꯅꯅꯦ ꯇꯨꯡ ꯀꯣꯏꯅ ꯂꯩꯕ ꯃꯇꯝꯗ ꯈ꯭ꯋꯥꯏꯗꯒꯤ ꯅꯨꯡꯉꯥꯏꯅꯅꯦ ꯍꯌꯦꯡꯋꯥꯏ ꯂꯩꯍꯧꯒꯗꯕꯁꯦ ꯇꯣꯝꯕꯤꯒꯤ ꯏꯃꯨꯡꯁꯤꯅ ꯑꯣꯏꯒꯗꯧꯔꯤꯕꯅꯤ ꯏꯕꯨꯡꯉꯣ꯫" ꯑꯉꯝꯕꯅ ꯐꯅ ꯌꯥꯝꯅ ꯍꯥꯏꯔꯕꯁꯨ ꯂꯩꯃꯅ ꯌꯥꯗ꯭ꯔꯦ꯫ ꯃꯁꯤꯗꯒꯤ ꯑꯉꯝꯕꯁꯨ ꯎꯄꯥꯏ ꯂꯩꯇꯗꯨꯅ ꯊꯣꯛꯂꯛꯂꯦ꯫ ꯂꯝꯕꯤ ꯑꯗꯨꯗ ꯃꯪꯂꯒ ꯆꯠꯂꯤ꯫ "ꯁꯤꯗꯤ ꯀꯃꯥꯏ ꯇꯧꯅꯤ? ꯑꯩꯕꯨ ꯄꯨꯂꯞ ꯃꯥꯡꯕ ꯇꯥꯔꯕ꯭ꯔꯅꯦ ꯇꯧꯔꯤꯕꯁꯤꯕꯣ? ꯄꯨꯂꯞ ꯃꯥꯡꯕꯗꯤ ꯌꯥꯔꯣꯏ꯫ ꯍꯟꯗꯛ ꯃꯇꯥꯡ ꯑꯁꯤꯗ ꯏꯅꯥꯛ ꯈꯨꯟꯗ꯭ꯔꯗꯤ ꯑꯩ ꯄꯨꯟꯁꯤꯒꯤ ꯑꯣꯏꯅꯅꯦ ꯏꯅꯥꯛ ꯈꯨꯜꯂꯔꯣꯏꯗ꯫" ꯑꯁꯤ ꯍꯥꯏꯔꯒ ꯌꯦꯡꯈꯠꯂꯛꯄꯗ ꯄꯨꯟꯁꯤꯕꯅ ꯂꯥꯞꯅ ꯂꯥꯛꯏꯕꯗꯨ ꯍꯦꯛ ꯎꯔꯦ꯫ ꯉꯁꯤꯗꯤ ꯊꯕꯛ ꯁꯨꯕ ꯂꯦꯞꯄꯅꯤ꯫ ꯑꯉꯝꯕꯗꯣ ꯃꯇꯥꯡ ꯆꯥꯔꯦ ꯈꯟꯗꯨꯅ ꯄꯨꯟꯁꯤꯕꯕꯨ ꯀꯧꯁꯤꯜꯂꯤ꯫ "ꯄꯨꯟꯁꯤꯕ! ꯈꯨꯔꯥ, ꯀꯗꯥꯏꯗ ꯆꯠꯄꯤꯔꯨꯕꯅꯣ?" "ꯑꯩꯁꯦ ꯏꯅꯦ ꯂꯩꯃꯒꯤꯗ ꯆꯠꯂꯨꯕꯅꯦ꯫ ꯅꯨꯡꯁꯤꯊꯣꯏꯒꯤꯅꯦ ꯃꯇꯥꯡꯗ ꯋꯥꯔꯤ ꯑꯃ ꯁꯥꯔꯨꯕꯅꯤ꯫ ꯅꯪꯗꯤ ꯀꯗꯥꯏꯗ ꯌꯧꯔꯨꯔꯕ?" "ꯑꯩꯁꯨ ꯑꯕꯣꯛꯀꯤ ꯅꯥꯛꯇ ꯆꯠꯀꯦꯅ ꯊꯣꯛꯂꯛꯄꯅꯤ꯫ ꯑꯗꯣ ꯈꯨꯔꯥ, ꯋꯥꯔꯤ ꯍꯥꯏꯁꯤꯕꯨ ꯀꯔꯤ ꯋꯥꯔꯤꯅꯣ?" "ꯌꯥꯝꯅ ꯅꯨꯡꯉꯥꯏꯕ ꯄꯥꯎꯅꯤꯗ꯫ ꯑꯩꯈꯣꯏ ꯂꯩꯕꯥꯛꯀꯤ ꯁꯦꯅꯥꯄꯇꯤꯅꯅꯦ, ꯑꯩꯈꯣꯏꯒꯤ ꯅꯨꯡꯁꯤꯊꯣꯏꯁꯦ ꯃꯥꯒꯤ ꯇꯥꯂꯣꯏ ꯑꯣꯏꯖꯒꯦ ꯍꯥꯏꯗꯅ ꯍꯥꯏꯔꯛꯄ, ꯑꯗꯨꯒꯤ ꯋꯥꯅꯤꯗ꯫" "ꯀꯩꯅꯣ ꯍꯥꯏꯁꯤꯕꯣ? ꯈꯨꯔꯥ, ꯑꯕꯣꯛꯅꯗꯤ ꯌꯥꯍꯧꯕ꯭ꯔꯣ?" "ꯑꯕꯣꯛꯇ ꯅꯠꯇꯦꯅꯦ, ꯅꯨꯡꯁꯤꯊꯣꯏ ꯃꯁꯥꯅꯁꯨꯅꯦ ꯌꯥꯔꯛꯑꯕꯅꯤꯅꯦ꯫" ꯑꯉꯝꯕ ꯄꯨꯟꯁꯤꯕꯒꯤ ꯃꯃꯥꯡꯗ ꯅꯣꯛꯁꯤꯟꯅꯩ꯫ ꯄꯨꯟꯁꯤꯕꯒꯤ ꯁꯛꯐꯝ ꯑꯗꯨ ꯃꯍꯥꯛꯅ ꯎꯏ꯫ ꯃꯍꯥꯛꯅ ꯍꯦꯟꯅ ꯍꯥꯏꯖꯤꯜꯂꯛꯏ, "ꯏꯕꯨꯡꯉꯣ, ꯍꯧꯖꯤꯛꯀꯤ ꯃꯇꯝ ꯑꯁꯤꯗꯤꯅꯦ, ꯁꯦꯟꯗ ꯆꯠꯂꯤꯅꯤ꯫ ꯃꯤꯒꯤ ꯃꯁꯨ ꯅꯨꯄꯤ ꯑꯃꯇꯪ ꯌꯥꯎꯕ ꯑꯗꯨꯕꯨ ꯂꯥꯏꯔꯕ ꯅꯨꯄꯥꯗ ꯊꯥꯖꯗꯣꯏ ꯁꯔꯨꯛ, ꯃꯔꯟ ꯃꯊꯨꯝꯅ ꯄꯩꯈꯩ ꯂꯩꯔꯕ, ꯃꯇꯤꯛ ꯆꯥꯔꯕ ꯁꯦꯅꯥꯄꯇꯤ ꯑꯗꯨꯗ ꯊꯥꯖꯕꯅ ꯐꯩ ꯍꯥꯏꯕꯁꯤꯗꯤ ꯑꯁꯦꯡꯕ ꯃꯤ ꯃꯈꯩꯗꯤ ꯂꯣꯏꯅ ꯈꯪꯕ ꯇꯥꯕꯅꯤꯅꯦ꯫ ꯅꯪ ꯑꯣꯏꯔꯝꯕꯁꯨ ꯃꯁꯤꯗ ꯑꯗꯨꯝ ꯌꯥꯕ ꯇꯥꯕꯅꯤꯅꯦ ꯍꯥ? ꯅꯪ ꯈꯨꯔꯥ ꯑꯃꯨꯛ ꯌꯧꯔꯒꯦꯀꯣ꯫ ꯅꯨꯡꯉꯥꯏꯕ ꯄꯥꯎꯁꯦ ꯁꯦꯅꯥꯄꯇꯤꯗ ꯇꯝꯂꯒ ꯈꯔ ꯊꯨꯅ ꯂꯨꯍꯣꯡꯅꯕꯅꯦ ꯑꯃꯨꯛꯇ ꯁꯤꯜꯂꯨꯈꯤꯒꯦꯀꯣ꯫" ꯑꯁꯤ ꯍꯥꯏꯔꯝꯂꯒ ꯑꯉꯝꯕ ꯆꯠꯈ꯭ꯔꯦ꯫ ꯄꯨꯟꯁꯤꯕꯗꯤ ꯂꯦꯞꯂꯤꯕ ꯃꯐꯝ ꯑꯗꯨꯗ ꯆꯞ ꯂꯦꯞꯈ꯭ꯔꯦ꯫ ꯍꯧꯖꯤꯛ ꯍꯥꯏꯔꯤꯕ ꯋꯥꯁꯤꯡ ꯑꯗꯣ ꯅꯥꯀꯣꯡꯗ ꯑꯗꯨꯃꯛ ꯇꯥꯗꯨꯅ ꯂꯩꯔꯤ꯫ ꯑꯉꯝꯕꯒꯤ ꯂꯤꯂꯥ ꯑꯁꯦ ꯑꯉꯛꯄꯅꯤ꯫ ꯄꯨꯟꯁꯤꯕ ꯑꯃꯗꯤ ꯇꯣꯝꯕꯤꯗꯅ ꯅꯨꯡꯁꯤꯊꯣꯏ ꯃꯁꯥꯅ ꯌꯥꯔꯦ ꯍꯥꯏꯗꯨꯅ ꯍꯥꯏꯖꯤꯜꯂꯝꯃꯤ꯫ ꯂꯩꯃ ꯑꯃꯗꯤ ꯅꯨꯡꯁꯤꯊꯣꯏꯗꯅ ꯍꯦꯛ ꯌꯥꯗꯕ ꯃꯇꯝꯗ ꯃꯁꯨ ꯃꯕꯦꯟꯗ ꯅꯠꯇꯅ ꯄꯨꯟꯁꯤꯕ ꯑꯃꯗꯤ ꯃꯍꯥꯛꯀꯤ ꯃꯃꯥꯁꯨ ꯍꯥꯠꯇꯣꯛꯀꯅꯤ, ꯁꯦꯅꯥꯄꯇꯤꯒꯤ ꯍꯨꯀꯨꯝꯅꯤ ꯍꯥꯏꯗꯨꯅ ꯀꯤꯍꯜꯂꯤ꯫ ꯑꯃꯗꯤ ꯁꯦꯅꯥꯄꯇꯤꯅ ꯍꯥꯏꯔꯤꯕ ꯋꯥꯔꯣꯜꯁꯤꯡ ꯑꯗꯣ ꯃꯤꯑꯣꯏ ꯑꯅꯤ ꯁꯨꯅ ꯅꯥꯀꯣꯡ ꯍꯦꯛ ꯇꯥꯕ ꯊꯣꯛꯂꯕ ꯃꯤ ꯑꯗꯣ ꯍꯥꯠꯇꯣꯛꯀꯅꯤ ꯍꯥꯏꯗꯨꯅ ꯀꯤꯍꯜꯂꯝꯃꯤ꯫ ꯃꯁꯨ ꯃꯕꯦꯟꯁꯨ ꯃꯄꯥꯟ ꯊꯣꯛꯍꯟꯗ꯭ꯔꯦ꯫ ꯂꯩꯀꯥꯏꯒꯤ ꯃꯤ ꯃꯈꯩꯁꯨ ꯃꯁꯨ ꯃꯕꯦꯟꯅ ꯁꯦꯅꯥꯄꯇꯤꯗ ꯂꯨꯍꯣꯡꯕ ꯌꯥꯈ꯭ꯔꯦ ꯍꯥꯏꯗꯨꯅ ꯃꯁꯨ ꯃꯕꯦꯟꯗ ꯊꯤꯅ ꯊꯤꯅ ꯉꯥꯡꯅꯔꯤ꯫ ꯇꯣꯝꯕꯤꯁꯨ ꯃꯉꯣꯟꯗ ꯂꯩꯔꯤꯕ ꯊꯥꯖꯕ ꯄꯨꯝꯕ ꯑꯗꯨ ꯃꯥꯡꯂꯤ꯫ ꯄꯨꯟꯁꯤꯕꯁꯨ ꯑꯣꯏꯔꯛꯏꯕ ꯃꯑꯣꯡ ꯑꯃꯗꯤ ꯅꯨꯡꯁꯤꯊꯣꯏꯅ ꯃꯉꯣꯟꯗ ꯋꯥ ꯑꯃꯠꯇ ꯉꯥꯡꯂꯛꯇꯕ ꯑꯁꯤꯗ ꯃꯍꯥꯛ ꯄꯥꯡꯒꯜ ꯐꯨꯗꯣꯛꯄꯁꯨ ꯉꯝꯗ꯭ꯔꯦ, ꯊꯃꯣꯏꯁꯨ ꯀꯥꯏꯔꯦ꯫ ꯅꯨꯄꯤ ꯃꯁꯥꯅꯁꯨ ꯌꯥꯈ꯭ꯔꯦ ꯍꯥꯏꯅ ꯍꯥꯏꯔꯕ ꯑꯗꯨꯗꯗꯤ ꯃꯍꯥꯛꯅ ꯀꯔꯤ ꯑꯃꯨꯛ ꯍꯥꯏꯔꯨꯅꯤ? ꯑꯣꯏꯔꯤꯕ ꯐꯤꯕꯝ ꯑꯗꯨꯗ ꯅꯨꯡꯁꯤꯊꯣꯏꯒꯤ ꯊꯃꯣꯏ ꯑꯗꯣ ꯀꯔꯝꯕ ꯃꯩꯆꯥꯛ ꯄꯨꯔꯝꯒꯗꯕ? ꯅꯨꯡꯇꯤ ꯅꯨꯃꯤꯠ ꯈꯨꯗꯤꯡꯒꯤ ꯀꯞꯇꯨꯅ ꯂꯦꯜꯂꯤ꯫ ꯆꯥꯛ ꯏꯁꯤꯡ ꯃꯔꯨ ꯑꯃꯠꯇ ꯆꯥꯎ ꯍꯥꯏꯕꯁꯨ ꯌꯥꯗꯦ꯫ ꯅꯣꯡꯃꯒꯤ ꯅꯨꯃꯤꯠ ꯑꯃꯗꯗꯤ ꯈꯥꯡꯕꯒꯤ ꯄꯥꯡꯒꯜ ꯂꯩꯇ꯭ꯔꯗꯨꯅ ꯊꯧꯔꯤ ꯄꯥꯏꯗꯨꯅ ꯆꯦꯟꯊꯣꯛꯂꯛꯂꯦ꯫ "ꯏꯁꯨ ꯊꯣꯏ! ꯏꯁꯨ ꯊꯣꯏ!" ꯂꯩꯃꯁꯨ ꯃꯁꯨꯕꯨ ꯀꯧꯔꯒ ꯃꯅꯤꯡꯂꯣꯝꯗ ꯊꯣꯛꯂꯛꯏ꯫ "ꯀꯗꯥꯏꯗ ꯆꯠꯈ꯭ꯔꯕꯖꯥꯠꯅꯣꯅꯦ ꯑꯁꯤꯕꯣ? ꯏꯁꯨ ꯊꯣꯏꯕꯤ! ꯏꯁꯨ ꯊꯣꯏꯕꯤ!" ꯑꯁꯤ ꯍꯥꯏꯔꯒ ꯑꯣꯟꯊꯣꯛꯂꯛꯄ ꯃꯇꯝꯗ ꯅꯨꯡꯁꯤꯊꯣꯏ ꯑꯗꯣ ꯎꯁꯥ ꯑꯃꯗ ꯊꯧꯔꯤ ꯄꯨꯟꯁꯤꯜꯂꯕ ꯑꯗꯨ ꯎꯔꯦ꯫ ꯃꯗꯨ ꯎꯕ ꯃꯇꯝꯗ ꯂꯩꯃꯗꯤ ꯂꯋꯥꯏ ꯁꯥꯠꯈ꯭ꯔꯦ꯫ "ꯏꯁꯨ ꯊꯣꯏꯕꯤ! ꯏꯁꯨ ꯊꯣꯏꯕꯤ!" ꯑꯁꯤ ꯍꯥꯏꯅ ꯃꯁꯨꯒꯤ ꯅꯥꯛꯇ ꯆꯪꯂꯛꯏ꯫ ꯅꯨꯡꯁꯤꯊꯣꯏ ꯃꯕꯨꯡꯅ ꯃꯥꯕꯨ ꯀꯧꯗꯨꯅ ꯆꯪꯂꯛꯏꯕꯗꯨ ꯎꯔꯦ꯫ ꯍꯤꯡꯕ ꯋꯥꯔꯦ, ꯁꯤꯈ꯭ꯔꯒꯦ ꯍꯥꯏꯅ ꯈꯜꯂꯝꯕꯅꯤ꯫ ꯑꯗꯨꯕꯨ ꯃꯍꯥꯛ ꯉꯝꯗ꯭ꯔꯦ꯫ ꯂꯦꯞꯂꯤꯕ ꯈꯣꯡꯐꯝ ꯑꯗꯨꯗꯒꯤꯁꯨ ꯍꯣꯡꯗꯦ꯫ ꯂꯩꯃ ꯃꯁꯨꯗ ꯌꯦꯡꯂꯒ ꯃꯄꯤ ꯇꯥꯗꯨꯅ ꯀꯞꯂꯤ꯫ "ꯏꯁꯨ ꯊꯣꯏꯕꯤ, ꯀꯩꯅꯣ ꯅꯪꯅ ꯇꯧꯔꯤꯁꯤꯕꯣ? ꯅꯪꯕꯨ ꯑꯕꯣꯛꯀꯤ ꯀꯔꯤ ꯑꯃꯠꯇ ꯈꯟꯗ꯭ꯔꯕꯔꯣ, ꯏꯁꯨ ꯊꯣꯏꯕꯤ? ꯑꯕꯣꯛ ꯀꯅꯥꯒ ꯂꯩꯍꯧ ꯍꯥꯏꯕꯅꯣ? ꯂꯥꯛꯑꯣ, ꯑꯕꯣꯛꯀꯤ ꯅꯥꯛꯇꯅꯦ ꯑꯝꯇ ꯂꯥꯛꯑꯣ, ꯏꯁꯨ ꯊꯣꯏꯕꯤ, ꯂꯥꯛꯑꯣ꯫" ꯃꯕꯨꯡꯅ ꯀꯞꯄ ꯑꯗꯨ ꯎꯔꯒ ꯅꯨꯡꯁꯤꯊꯣꯏꯁꯨ ꯃꯃꯤꯠꯇꯒꯤ ꯃꯄꯤ ꯑꯗꯣ ꯂꯦꯞꯄ ꯂꯩꯇꯅ ꯁꯤꯟꯊꯔꯛꯂꯦ꯫ ꯑꯗꯨꯕꯨ ꯂꯦꯞꯂꯤꯕ ꯈꯣꯡꯐꯝ ꯑꯗꯨꯗꯒꯤꯗꯤ ꯍꯣꯡꯗꯦ꯫ ꯂꯩꯃꯗꯣ ꯂꯥꯎꯗꯨꯅ ꯃꯁꯨꯅ ꯇꯧꯗꯅꯕ ꯈꯥꯝꯂꯤꯕꯅꯤ꯫ ꯁꯣꯔ ꯐꯨꯟꯒꯠꯂꯛꯏ꯫ ꯃꯁꯤꯗꯒꯤ ꯃꯁꯥꯗꯣ ꯈꯥꯡꯕ ꯉꯝꯗꯗꯨꯅ ꯇꯨꯊꯔꯛꯏ꯫ ꯑꯗꯨ ꯎꯕꯗ ꯅꯨꯡꯁꯤꯊꯣꯏ ꯑꯗꯣ ꯃꯕꯣꯛꯀꯤ ꯅꯥꯛꯇ ꯆꯦꯟꯁꯤꯜꯂꯛꯏ꯫ "ꯑꯕꯣꯛ! ꯑꯕꯣꯛ! ꯁꯦ ꯀꯩꯗꯧꯔꯒꯦ, ꯑꯕꯣꯛ?" ꯍꯥꯏꯅ ꯍꯥꯏꯅ ꯀꯧꯗꯨꯅ ꯂꯩꯃꯒꯤ ꯑꯔꯣꯏꯕ ꯃꯤꯀꯨꯞ ꯑꯣꯏꯈ꯭ꯔꯦ꯫ ꯃꯁꯨ ꯅꯨꯄꯤꯒꯤ ꯑꯔꯥꯟꯕ ꯈꯣꯡꯊꯥꯡ ꯑꯗꯣ ꯀꯟꯅꯕꯒꯤꯗꯃꯛꯇ ꯍꯥꯏꯔꯝꯕ ꯋꯥꯍꯩ ꯈꯔ ꯑꯗꯨꯅ ꯃꯍꯥꯛꯀꯤ ꯑꯔꯣꯏꯕ ꯋꯥꯍꯩ ꯑꯣꯏꯈ꯭ꯔꯦ꯫ ꯅꯨꯡꯁꯤꯊꯣꯏ ꯈꯥꯝꯕ ꯉꯝꯗꯗꯨꯅ ꯃꯕꯣꯛ ꯑꯗꯨ ꯆꯦꯠꯅ ꯀꯣꯟꯁꯤꯟꯗꯨꯅ ꯍꯤꯛ ꯍꯤꯛ ꯂꯥꯎꯅ ꯀꯞꯂꯛꯏ꯫ "ꯕꯣꯕꯣꯛ! ꯕꯣꯕꯣꯛ! ꯀꯩꯅꯣ, ꯀꯩꯅꯣ ꯅꯪꯅ ꯇꯧꯔꯤꯁꯤꯕꯣ? ꯅꯁꯨꯕꯨ ꯊꯥꯗꯣꯛꯂꯝꯂꯒ ꯆꯠꯈꯤꯅꯣ, ꯕꯣꯕꯣꯛ! ꯕꯣꯕꯣꯛ! ꯅꯁꯨꯅ ꯀꯧꯕꯁꯦ ꯑꯃꯨꯛꯇ ꯈꯨꯝꯂꯛꯑꯣ, ꯕꯣꯕꯣꯛ! ꯕꯣꯕꯣꯛꯀꯤ ꯏꯁꯨ ꯊꯣꯏꯕꯤ ꯍꯥꯏꯅ ꯑꯃꯨꯛꯇ ꯀꯧꯔꯛꯑꯣ, ꯕꯣꯕꯣꯛ! ꯑꯩ ꯃꯇꯨꯡꯗ ꯁꯨꯃꯥꯏꯅ ꯑꯃꯨꯛ ꯇꯧꯔꯔꯣꯏꯌꯦ꯫ ꯑꯩꯕꯨ ꯑꯃꯨꯛꯇ ꯀꯧꯔꯛꯑꯣ, ꯕꯣꯕꯣꯛ! ꯍꯥꯟꯅꯒꯨꯝꯅ ꯑꯩꯈꯣꯏ ꯑꯅꯤ ꯄꯨꯟꯅ ꯂꯩꯃꯤꯟꯅꯁꯦ꯫ ꯕꯣꯕꯣꯛꯅ ꯆꯠꯈ꯭ꯔꯗꯤ ꯑꯩꯗꯤ ꯀꯅꯥꯒ ꯂꯩꯍꯧꯒꯅꯤ? ꯑꯁꯨꯛ ꯌꯥꯝꯅ ꯐꯠꯇꯕ ꯇꯥꯏꯕꯪꯁꯤꯗ ꯑꯩ ꯏꯊꯟꯇ ꯂꯩꯕ ꯀꯤꯌꯦ ꯕꯣꯕꯣꯛ꯫ ꯅꯁꯨꯕꯨ ꯁꯦꯟꯅꯕꯤꯔꯝꯈꯣ ꯕꯣꯕꯣꯛ꯫ ꯑꯩꯅ ꯀꯧꯔꯤꯁꯦ ꯅꯪꯕꯨ ꯇꯥꯗ꯭ꯔꯣ? ꯕꯣꯕꯣꯛ, ꯕꯣꯕꯣꯛ꯫ ꯅꯨꯡꯁꯤꯊꯣꯏꯕꯤ ꯑꯗꯣ ꯊꯃꯣꯏ ꯑꯗꯨꯛꯀꯤ ꯃꯇꯤꯛ ꯂꯨꯝꯊꯔꯛꯏ꯫ ꯊꯃꯣꯏ ꯂꯨꯝꯊꯔꯛꯄꯒꯤ ꯃꯍꯩ ꯑꯣꯏꯅ ꯃꯤꯠꯀꯤ ꯄꯤ ꯑꯗꯨꯃꯗꯤ ꯆꯤꯟꯊꯔꯛꯀꯅꯨ ꯍꯥꯏꯕ ꯁꯨꯡꯌꯥ ꯌꯥꯗꯦ꯫ ꯑꯁꯤ ꯑꯅꯥ ꯌꯥꯎꯔꯕꯅꯤꯅ ꯂꯩꯀꯥꯏꯒꯤ ꯃꯤꯁꯨ ꯆꯪꯂꯛꯂꯦ꯫ ꯃꯥꯡꯒꯣꯟꯗ ꯂꯩꯃꯒꯤ ꯑꯁꯤꯕ ꯍꯛꯆꯥꯡꯗꯣ ꯂꯩꯔꯤ꯫ ꯄꯨꯟꯁꯤꯕ ꯑꯃꯗꯤ ꯇꯣꯝꯕꯤꯁꯨ ꯂꯥꯛꯂꯤ꯫ ꯅꯨꯡꯁꯤꯊꯣꯏ ꯃꯥꯡꯒꯣꯟ ꯃꯆꯤ ꯑꯗꯨꯗ ꯇꯨꯃꯤꯟꯅ ꯇꯥꯁꯤꯟꯗꯨꯅ ꯀꯞꯂꯒ ꯂꯩꯔꯤ꯫ ꯃꯆꯤꯟ ꯊꯤ ꯍꯥꯏꯅꯤ, ꯑꯗꯨꯛ ꯌꯥꯝꯅ ꯂꯩꯔꯤꯕꯤ ꯃꯤꯁꯤꯡ ꯑꯗꯣ ꯃꯍꯥꯛꯄꯨ ꯀꯅꯥ ꯑꯃꯠꯇ ꯆꯪꯁꯤꯜꯂꯒ ꯊꯦꯝꯗꯦ꯫ ꯂꯩꯀꯥꯏꯒꯤ ꯃꯤꯅ ꯃꯈꯣꯏꯕꯨ ꯑꯗꯨꯛꯀꯤ ꯃꯇꯤꯛ ꯍꯩꯅꯗꯕ ꯐꯥꯎꯔꯕꯅꯤ꯫ ꯇꯟꯖꯥ ꯑꯗꯨꯗ ꯅꯨꯡꯁꯤꯊꯣꯏꯒꯤ ꯊꯃꯣꯏ ꯑꯗꯨ ꯀꯌꯥꯝꯅ ꯀꯥꯏꯔꯝꯒꯗꯕ꯫ ꯑꯃꯨꯛꯁꯨ ꯇꯥꯏꯕꯪ ꯋꯥꯈꯜ ꯇꯥꯔꯛꯄꯗꯒꯤ ꯄꯨꯝꯅꯃꯛ ꯑꯣꯏꯔꯛꯄ ꯃꯕꯣꯛꯅ ꯃꯥꯕꯨ ꯊꯥꯗꯣꯛꯇꯨꯅ ꯆꯠꯈꯤꯕ꯫ ꯑꯗꯨꯗꯒꯤ ꯍꯦꯟꯅ ꯊꯃꯣꯏ ꯁꯣꯛꯄꯅ ꯄꯨꯟꯁꯤꯕ ꯑꯃꯗꯤ ꯇꯣꯝꯕꯤꯅ ꯃꯉꯣꯟꯗ ꯍꯟꯅ ꯐꯥꯎꯕ ꯌꯦꯡꯂꯛꯇꯕ꯫ ꯑꯗꯨꯕꯨ ꯅꯨꯡꯁꯤꯊꯣꯏ ꯃꯥꯗꯤ ꯈꯪꯂꯝꯗꯕ ꯌꯥꯏ, ꯄꯨꯟꯁꯤꯕ ꯑꯃꯗꯤ ꯇꯣꯝꯕꯤꯅ ꯌꯦꯡꯂꯛꯈꯤꯗꯕꯗꯤ ꯋꯥꯔꯧꯕꯒꯤ ꯅꯠꯇꯦ, ꯁꯥꯎꯕꯒꯤꯁꯨ ꯅꯠꯇꯦ꯫ ꯅꯨꯡꯁꯤꯊꯣꯏꯒꯤ ꯃꯑꯣꯡ ꯑꯗꯣ ꯃꯈꯣꯏꯅ ꯌꯦꯡꯕ ꯉꯝꯈꯤꯗꯕꯅꯤ꯫ ꯃꯁꯨ ꯃꯕꯦꯟ ꯃꯈꯣꯏꯕꯨ ꯏꯟꯊꯣꯛꯂꯒ ꯊꯝꯕꯅ ꯃꯅꯥꯛꯇ ꯆꯪꯁꯤꯟꯗꯨꯅ ꯋꯥ ꯍꯥꯏꯕ ꯉꯝꯗꯕꯅꯤ꯫ ꯃꯈꯣꯏꯁꯨ ꯀꯞꯂꯤꯕꯅꯤ, ꯊꯃꯣꯏꯅꯨꯡꯗ ꯀꯔꯤꯒꯤꯗꯤ ꯀꯞꯂꯣꯏ꯫ ꯃꯔꯛ ꯑꯗꯨꯗ ꯉꯝꯕꯁꯨ ꯌꯥꯎꯔꯤ꯫ ꯇꯧꯔꯤꯕ ꯃꯑꯣꯡ ꯑꯗꯨꯗ ꯃꯍꯥꯛꯀꯤ ꯍꯦꯟꯅ ꯅꯨꯡꯉꯥꯏꯔꯤꯕꯅꯤ꯫ ꯃꯍꯥꯛꯅ ꯑꯗꯨꯝꯅ ꯂꯩꯔꯤꯉꯩ ꯁꯦꯅꯥꯄꯇꯤ ꯑꯗꯣ ꯌꯨꯝ ꯑꯗꯨꯗ ꯆꯪꯂꯛꯏ꯫ ꯂꯩꯔꯤꯕ ꯃꯌꯥꯝ ꯑꯗꯨꯅ ꯃꯉꯣꯟꯗ ꯊꯧꯒꯜꯂꯣꯟ ꯎꯠꯂꯤ꯫ ꯑꯗꯨꯕꯨ ꯂꯩꯔꯤꯕ ꯃꯌꯥꯝ ꯑꯗꯨꯅ ꯃꯉꯣꯟꯗ ꯊꯧꯒꯜꯂꯣꯟ ꯎꯠꯂꯕꯁꯨ ꯅꯨꯡꯁꯤꯊꯣꯏꯗꯤ ꯃꯍꯥꯛ ꯎꯕꯒ ꯍꯦꯟꯅ ꯍꯦꯟꯅ ꯊꯃꯣꯏ ꯃꯩꯆꯥꯛ ꯍꯦꯜꯂꯛꯏ꯫ ꯀꯣꯟꯅꯗꯤ ꯃꯍꯥꯛ ꯃꯌꯥꯝꯗꯣ ꯌꯦꯡꯗꯨꯅ ꯂꯩꯕ ꯉꯝꯂꯛꯇ꯭ꯔꯤ꯫ ꯊꯃꯣꯏꯒꯤ ꯑꯋꯥꯕ ꯑꯗꯣ ꯐꯨꯝꯗꯨꯅ ꯊꯝꯕ ꯉꯝꯂꯛꯇ꯭ꯔꯤ꯫ ꯐꯝꯂꯝꯕꯗꯒꯤ ꯐꯨꯛ ꯍꯧꯒꯠꯂꯒ ꯁꯦꯅꯥꯄꯇꯤꯒꯤ ꯃꯅꯥꯛꯇ ꯆꯪꯁꯤꯟꯗꯨꯅ ꯁꯦꯅꯥꯄꯇꯤꯒꯤ ꯃꯃꯥꯏ ꯑꯗꯨꯗ ꯈꯨꯄꯥꯛꯅ ꯊꯥꯏ꯫ ꯃꯌꯥꯝꯗꯣ ꯏꯉꯛ ꯉꯛꯅ ꯂꯣꯏꯅ ꯌꯦꯡꯅꯔꯛꯏ꯫ ꯑꯉꯝꯕꯁꯨ ꯄꯥꯈꯠꯅ ꯍꯥꯏꯔꯤ, "ꯑꯦꯍꯦ, ꯀꯩꯅꯣ ꯅꯪꯅ ꯇꯧꯔꯤꯗꯨꯕꯣ?" ꯃꯥꯒꯤ ꯋꯥ ꯇꯥꯗꯦ ꯅꯨꯡꯁꯤꯊꯣꯏ ꯁꯦꯅꯥꯄꯇꯤꯗ ꯈꯨꯗꯣꯝꯕꯤ ꯁꯤꯡꯂꯒ ꯍꯥꯏꯔꯛꯏ, "ꯄꯨꯝꯅꯃꯛꯁꯦ ꯅꯪꯅ ꯊꯣꯛꯍꯟꯕꯅꯤ꯫ ꯑꯩꯅ ꯉꯁꯤ ꯋꯥꯔꯤꯕꯁꯦ ꯅꯪꯅ ꯑꯣꯏꯍꯟꯕꯅꯤ꯫ ꯉꯝꯃꯤ ꯍꯥꯏꯗꯨꯅ ꯅꯪꯅ ꯅꯈꯨꯠ ꯆꯟꯅꯕ ꯍꯣꯠꯅꯔꯤꯕ ꯉꯁꯤꯗꯤ ꯑꯩꯒꯤ ꯊꯃꯣꯏꯁꯦ ꯄꯨꯕ ꯉꯝꯗ꯭ꯔꯦ꯫ ꯑꯗꯨꯕꯨ ꯅꯪ ꯈꯪꯉꯨ, ꯅꯨꯡꯁꯤꯊꯣꯏꯗꯤ ꯃꯤꯀꯤ ꯊꯤ ꯅꯠꯇꯦ꯫ ꯅꯪꯒꯤ ꯅꯨꯄꯤ ꯑꯣꯏꯅ ꯄꯨꯟꯁꯤ ꯆꯨꯞꯄ ꯂꯩꯒꯗꯕꯒꯤ ꯁꯔꯨꯛ ꯃꯩꯒꯤ ꯀꯣꯝꯗ ꯏꯁꯥꯁꯦ ꯏꯁꯥ ꯏꯊꯟꯇ ꯆꯣꯡꯊꯔꯒ ꯁꯤꯖꯈꯤꯒꯦ꯫" ꯍꯥꯏꯔꯤꯕ ꯋꯥꯗꯣ ꯇꯥꯕꯗ ꯁꯦꯅꯥꯄꯇꯤꯗꯤ ꯁꯥꯎꯕꯗꯤ ꯂꯥꯏꯔꯗꯅ ꯏꯉꯛ ꯉꯛꯂꯤ꯫ ꯂꯩꯀꯥꯏ ꯃꯤꯌꯥꯝꯅꯁꯨ ꯉꯛꯂꯤ꯫ ꯉꯝꯕꯗꯨ ꯄꯥꯈꯠꯅ ꯍꯥꯏꯔꯛꯏ, "ꯑꯦꯍꯦ, ꯅꯨꯡꯁꯤꯊꯣꯏ, ꯅꯪꯕꯨ ꯑꯃꯨꯛꯇ ꯐꯥꯊꯧꯅꯦ!" ꯑꯉꯝꯕꯅ ꯄꯥꯈꯠꯅ ꯍꯥꯏꯔꯛꯄꯅꯤ꯫ ꯑꯉꯝꯕꯅ ꯅꯨꯡꯁꯤꯊꯣꯏ ꯃꯁꯥꯅ ꯌꯥꯔꯦ ꯍꯥꯏꯗꯨꯅ ꯋꯥ ꯑꯗꯣ ꯁꯦꯅꯥꯄꯇꯤꯗ ꯃꯦꯟꯕꯅꯤ꯫ ꯃꯈꯣꯏ ꯃꯌꯥꯝꯒꯤ ꯋꯥ ꯑꯃꯗꯤ ꯃꯤꯠꯌꯦꯡꯁꯤꯡ ꯑꯗꯨꯒꯤ ꯆꯩꯅꯥꯅ ꯂꯨꯝꯊꯔꯕꯤ ꯅꯨꯡꯁꯤꯊꯣꯏꯗꯣ ꯆꯪꯗꯦ꯫ ꯍꯤꯛ ꯍꯤꯛ ꯀꯞꯂꯗꯨꯅ ꯊꯃꯣꯏꯒꯤ ꯃꯩꯆꯥꯛ ꯄꯨꯝꯕꯗꯣ ꯇꯝꯊꯣꯛꯅꯤꯡꯕ ꯐꯥꯎꯔꯛꯏ꯫ ꯃꯩꯆꯥꯛ ꯃꯌꯥꯝꯁꯤꯡ ꯑꯁꯦ ꯎꯠꯊꯣꯛꯂꯝꯂꯒ ꯁꯤꯔꯕꯁꯨ ꯄꯦꯟꯅ ꯁꯤꯈ꯭ꯔꯒꯦ ꯍꯥꯏꯕ ꯋꯥꯈꯜꯂꯣꯟ ꯑꯁꯤ ꯐꯥꯎꯔꯛꯏ꯫ "ꯉꯝꯃꯤ ꯍꯥꯏꯗꯨꯅ ꯑꯩꯒꯤ ꯄꯨꯟꯁꯤꯕꯨ ꯅꯪꯅ ꯁꯥꯟꯅꯕꯅꯦ꯫ ꯑꯩꯕꯨ ꯍꯥꯠꯀꯅꯤ ꯀꯤꯍꯟꯕ ꯈꯛꯇ ꯅꯠꯇꯅ ꯑꯕꯣꯛꯁꯨ ꯀꯤꯍꯟꯕꯅꯦ꯫" ꯑꯁꯤ ꯍꯥꯏꯔꯒ ꯐꯨꯡꯒꯠꯂꯛꯏꯕ ꯑꯗꯣ ꯇꯞꯅ ꯐꯥꯊꯔꯒ ꯑꯃꯨꯛ ꯍꯥꯏꯔꯛꯏ, "ꯑꯩꯅ ꯅꯨꯡꯁꯤꯖꯕ ꯃꯍꯥꯛꯅꯁꯨ ꯑꯃꯗꯤ ꯑꯩꯒꯤ ꯑꯃꯠꯇ ꯉꯥꯏꯔꯕꯤ ꯏꯃꯥꯕꯨꯁꯨ ꯅꯪꯅ ꯍꯥꯠꯀꯅꯤ ꯍꯥꯏꯅ ꯀꯤꯍꯟꯕ, ꯀꯅꯥ ꯑꯃꯠꯇꯗ ꯄꯥꯎ ꯇꯝꯕꯁꯨ ꯌꯥꯔꯣꯏ ꯍꯥꯏꯗꯨꯅ ꯅꯪꯅ ꯆꯤꯟ ꯃꯦꯟꯁꯤꯟꯕ, ꯃꯄꯥꯟ ꯊꯣꯡꯗꯅ ꯅꯣꯏꯅ ꯏꯁꯨ ꯏꯕꯦꯟꯕꯨ ꯌꯣꯟꯕ, ꯏꯁꯨ ꯏꯕꯦꯟꯅ ꯌꯨꯝꯁꯤꯒꯤ ꯃꯅꯨꯡꯗ ꯐꯛꯂꯥꯡ ꯃꯔꯤꯅ ꯈꯥꯖꯤꯟꯕ ꯀꯥ ꯑꯁꯤꯗ ꯀꯞꯂꯒ ꯀꯌꯥꯒꯤ ꯃꯇꯤꯛ ꯋꯥꯅ ꯂꯦꯟꯈꯤ꯫ ꯉꯁꯤꯗꯤ ꯑꯩꯒꯤꯅꯦ ꯍꯥꯏꯕ ꯑꯁꯤꯗ ꯁꯪꯁꯥꯔꯁꯤꯗ ꯀꯅꯥ ꯑꯃꯠꯇ ꯂꯩꯇ꯭ꯔꯦ꯫ ꯑꯕꯣꯛꯁꯨ ꯊꯥꯗꯣꯛꯇꯨꯅ ꯆꯠꯈ꯭ꯔꯦ꯫ ꯑꯗꯨꯕꯨ ꯅꯪ ꯈꯪꯉꯨ, ꯅꯨꯡꯁꯤꯊꯣꯏꯗꯤ ꯃꯩꯇꯩ ꯅꯨꯄꯤꯅꯤ꯫ ꯅꯪꯒꯤ ꯅꯨꯄꯤ ꯑꯣꯏꯅ ꯄꯨꯟꯁꯤ ꯂꯦꯟꯒꯗꯕꯒꯤ ꯁꯔꯨꯛ ꯏꯁꯥꯁꯦ ꯏꯁꯥ ꯏꯊꯟꯇ ꯑꯣꯏꯅ ꯁꯤꯖꯈ꯭ꯔꯒꯦ꯫ ꯃꯁꯤꯗ ꯑꯀꯤꯕ ꯐꯥꯎꯗꯦ꯫" ꯑꯁꯤ ꯍꯥꯏꯔꯒ ꯁꯦꯅꯥꯄꯇꯤꯅ ꯃꯪꯂꯒ ꯂꯩꯔꯤꯉꯩ ꯃꯥꯒꯤ ꯊꯥꯡ ꯃꯆꯥ ꯑꯗꯣ ꯁꯠꯂꯒ ꯊꯥꯡ ꯑꯗꯨꯅ ꯃꯁꯥ ꯃꯊꯟꯇ ꯊꯤꯟꯖꯤꯜꯂꯛꯏ꯫ ꯃꯇꯧꯗꯨ ꯎꯕꯗ ꯉꯁꯥꯏ ꯃꯈꯩ ꯃꯪꯗꯨꯅ ꯂꯩꯔꯝꯕ ꯄꯨꯟꯁꯤꯕ ꯆꯦꯟꯁꯤꯜꯂꯛꯇꯨꯅ ꯊꯥꯡ ꯑꯗꯨꯕꯨ ꯐꯥꯈ꯭ꯔꯦ꯫ "ꯅꯨꯡꯁꯤ, ꯅꯨꯡꯁꯤ, ꯁꯦ, ꯊꯥꯗꯣꯛꯑꯁꯦ꯫ ꯑꯩꯕꯨ ꯈꯥꯡꯒꯅꯨ, ꯑꯩꯕꯨ ꯈꯥꯡꯒꯅꯨ꯫ ꯑꯩ ꯍꯤꯡꯅꯤꯡꯕ ꯐꯥꯎꯗ꯭ꯔꯦ꯫ ꯑꯕꯣꯛꯀꯤ ꯃꯇꯨꯡꯗ ꯑꯩꯁꯨ ꯏꯟꯖꯈ꯭ꯔꯒꯦ꯫ ꯑꯩꯕꯨ ꯈꯥꯡꯒꯅꯨ꯫ ꯅꯨꯡꯁꯤꯊꯣꯏ, ꯁꯦ, ꯊꯥꯗꯣꯛ ꯍꯥꯏꯕ꯫" ꯑꯁꯤ ꯍꯥꯏꯔꯒ ꯊꯥꯡꯗꯨ ꯃꯥꯅ ꯃꯨꯜꯂꯒ ꯅꯨꯡꯁꯤꯕꯨ ꯍꯥꯏꯐꯦꯠ ꯏꯟꯕꯗ ꯅꯨꯡꯁꯤꯗꯣ ꯂꯩꯃꯥꯏꯗ ꯇꯨꯁꯤꯟꯈ꯭ꯔꯦ꯫ ꯅꯨꯡꯁꯤꯗꯣ ꯃꯃꯥꯏꯅ ꯂꯩꯃꯥꯏꯗ ꯎꯞꯁꯤꯟꯗꯨꯅ ꯍꯤꯛ ꯍꯤꯛ ꯂꯥꯎꯅ ꯀꯞꯄꯤ꯫ ꯇꯁꯦꯡꯅ ꯃꯇꯥꯡ ꯑꯁꯤꯗ ꯃꯍꯥꯛ ꯍꯤꯡꯅꯤꯡꯕ ꯐꯥꯎꯗ꯭ꯔꯤ꯫ ꯊꯨꯅ ꯇꯥꯏꯕꯪꯄꯥꯜ ꯑꯁꯦ ꯊꯥꯗꯣꯛꯄ ꯄꯥꯝꯂꯤ꯫ ꯅꯨꯡꯁꯤꯊꯣꯏꯒꯤ ꯋꯥ ꯑꯗꯨꯗ ꯃꯌꯥꯝ ꯑꯗꯣ ꯏꯉꯛ ꯉꯛꯂꯦ꯫ ꯇꯣꯝꯕꯤꯁꯨ ꯉꯛꯂꯦ꯫ ꯄꯨꯟꯁꯤꯕ ꯊꯥꯡ ꯑꯗꯣ ꯁꯥꯎꯅꯤꯡꯅ ꯅꯥꯀꯜ ꯑꯃꯔꯣꯝꯗ ꯂꯥꯛꯇꯅ ꯂꯪꯉꯤ꯫ ꯃꯍꯥꯛꯁꯨ ꯅꯤꯡꯉꯝꯂꯛꯇ꯭ꯔꯦ꯫ ꯅꯨꯡꯁꯤꯊꯣꯏꯗ ꯀꯔꯤꯒꯤꯅꯣ ꯍꯥꯏꯕ ꯋꯥꯍꯪ ꯑꯃ ꯐꯥꯎꯕ ꯃꯍꯥꯛꯅ ꯍꯪꯍꯧꯗ꯭ꯔꯦ꯫ ꯃꯊꯃꯣꯏ ꯑꯗꯣ ꯃꯩꯔꯤ ꯊꯣꯛꯇꯨꯅ ꯆꯥꯛꯂꯤ꯫ ꯀꯌꯥꯗꯤ ꯋꯥꯅ ꯈꯥꯡꯂꯝꯒꯗꯕ ꯅꯁꯨ ꯅꯕꯦꯟꯅ꯫ ꯀꯅꯥꯁꯨ ꯂꯩꯇ꯭ꯔꯦ ꯍꯥꯏꯅ ꯈꯜꯂꯝꯒꯗꯕ꯫ ꯑꯕꯣꯛ, ꯅꯁꯨꯕꯨ ꯋꯥꯔꯧꯕꯤꯒꯅꯨꯀꯣ꯫ ꯅꯁꯨ ꯑꯄꯪꯕ ꯑꯁꯦ ꯑꯕꯣꯛꯀꯤ ꯅꯐꯝꯗ ꯌꯥꯝꯅ ꯂꯥꯜꯂꯦ ꯑꯕꯣꯛ, ꯌꯥꯝꯅ ꯂꯥꯜꯂꯦ꯫ ꯁꯣꯝꯗ ꯅꯨꯡꯁꯤꯁꯨ ꯀꯞꯄ ꯂꯦꯞꯇ꯭ꯔꯦ꯫ ꯇꯣꯝꯕꯤ ꯇꯞꯅ ꯃꯁꯥ ꯅꯤꯛꯅ ꯅꯨꯡꯁꯤꯒꯤ ꯃꯅꯥꯛꯇ ꯆꯪꯁꯤꯜꯂꯛꯏ꯫ ꯄꯤꯁꯨ ꯂꯦꯞꯄ ꯂꯩꯇꯅ ꯆꯦꯟꯊꯔꯛꯂꯦ꯫ ꯃꯁꯤꯗꯒꯤ ꯅꯨꯡꯁꯤꯕꯨ ꯆꯦꯠꯅ ꯀꯣꯟꯁꯤꯟꯕꯤꯗꯨꯅ ꯍꯤꯛ ꯍꯤꯛ ꯂꯥꯎꯅ ꯀꯞꯂꯛꯏ꯫ ꯈꯔ ꯈꯖꯤꯛ ꯑꯃꯨꯛ ꯏꯟꯊꯣꯛꯂꯒ ꯅꯨꯡꯁꯤꯒꯤ ꯃꯀꯣꯛꯇ ꯅꯨꯡꯁꯤ ꯃꯤꯠꯌꯦꯡ ꯑꯃꯒ ꯂꯣꯏꯅꯅ ꯅꯥꯟꯊꯕꯤꯗꯨꯅ ꯍꯥꯏꯔꯛꯏ, "ꯑꯣ, ꯑꯣꯟꯊꯣꯛꯅ ꯂꯥꯟꯅ ꯂꯧꯔꯨꯔꯦꯗ ꯏꯃꯥꯗꯤ꯫ ꯅꯨꯡꯁꯤ, ꯏꯃꯥꯒꯤ ꯅꯨꯡꯁꯤ ꯊꯣꯏꯕꯤ, ꯏꯃꯥ ꯂꯥꯜꯂꯦ꯫ ꯏꯆꯥꯗ ꯏꯃꯥ ꯌꯥꯝꯅ ꯂꯥꯜꯂꯦ꯫" ꯑꯁꯤ ꯍꯥꯏꯔꯒ ꯃꯃꯥ ꯃꯆꯥ ꯀꯣꯟꯁꯤꯟꯅꯗꯨꯅ ꯊꯃꯣꯏ ꯁꯣꯛꯅ ꯀꯞꯄꯤ꯫ ꯁꯣꯝꯗꯅ ꯑꯉꯝꯕꯗꯣ ꯋꯥ ꯀꯥꯏꯅꯕ ꯇꯥꯔꯦ ꯈꯟꯗꯨꯅ ꯍꯥꯏꯔꯛꯏ, "ꯏꯕꯨꯡꯉꯣ ꯁꯦꯅꯥꯄꯇꯤ, ꯑꯩ ꯋꯥ ꯑꯃꯇ꯫" ꯋꯥꯗꯣ ꯂꯣꯏꯈꯤꯗ꯭ꯔꯦ꯫ ꯁꯦꯅꯥꯄꯇꯤ ꯑꯗꯨꯅ ꯃꯥꯒꯤ ꯊꯥꯡꯁꯥꯡ ꯑꯗꯣ ꯐꯠ ꯂꯥꯎꯅ ꯁꯠꯇꯣꯛꯂꯒ ꯑꯉꯝꯕꯒꯤ ꯉꯛꯁꯝ ꯃꯄꯥ ꯑꯗꯨꯗ ꯆꯞ ꯆꯥꯅ ꯊꯝꯃꯤ꯫ ꯅꯨꯡꯁꯤꯊꯣꯏꯗꯤ ꯀꯞꯂꯝꯕꯗꯒꯤ ꯃꯃꯤꯠꯁꯨ ꯃꯃꯤ ꯁꯥꯃꯤ ꯎꯔꯛꯏ꯫ ꯇꯥꯔꯤꯕ ꯃꯌꯥꯝ ꯑꯗꯨꯁꯨ ꯃꯪꯑꯣꯏ ꯍꯥꯑꯣꯏ ꯑꯃꯨꯛꯁꯨ ꯇꯧꯔꯛꯏ꯫ ꯅꯨꯡꯁꯤꯊꯣꯏ ꯒ꯭ꯌꯥꯟ ꯃꯥꯡꯅ ꯂꯩꯃꯥꯏꯗ ꯍꯥꯏꯊꯈ꯭ꯔꯦ꯫ ꯃꯌꯥꯝꯅ ꯅꯨꯡꯁꯤꯊꯣꯏꯕꯤꯕꯨ ꯄꯨꯁꯤꯟꯗꯨꯅ ꯂꯥꯏꯀꯠꯅꯩ꯫ ꯁꯦꯅꯥꯄꯇꯤꯁꯨ ꯊꯥꯡ ꯊꯝꯗꯨꯅ ꯋꯥꯔꯤ ꯄꯨꯝꯕ ꯑꯗꯣ ꯑꯉꯝꯕ ꯑꯗꯨꯅ ꯃꯌꯥꯝ ꯃꯥꯡꯗ ꯂꯤꯍꯜꯂꯤ꯫ ꯃꯌꯥꯝ ꯑꯗꯨꯒꯤ ꯑꯁꯥꯎꯕ ꯑꯗꯨ ꯂꯣꯏꯔꯦ꯫ ꯁꯦꯅꯥꯄꯇꯤ ꯑꯗꯨꯁꯨ ꯁꯥꯎꯕꯅ ꯂꯣꯏꯔꯦ꯫ ꯑꯗꯨꯕꯨ ꯃꯌꯥꯝꯗ ꯁꯦꯡꯗꯣꯛꯂꯗꯨꯅ ꯍꯥꯏꯔꯛꯏ, "ꯃꯌꯥꯝ, ꯑꯩꯁꯨ ꯃꯌꯥꯝꯒꯤ ꯃꯐꯝꯗ ꯂꯥꯟꯖꯔꯦ꯫ ꯃꯁꯨ ꯃꯕꯦꯟꯒꯤ ꯃꯔꯥꯜ ꯅꯠꯇꯦ꯫ ꯄꯨꯝꯅꯃꯛ ꯑꯁꯦ ꯃꯤꯐꯠꯇ ꯑꯁꯤꯅ ꯂꯤꯂꯥ ꯁꯥꯟꯅꯕꯅꯤ꯫" ꯑꯁꯨꯝ ꯇꯧꯗꯨꯅ ꯃꯤꯐꯠꯇ ꯑꯗꯨꯗꯤ ꯁꯦꯅꯥꯄꯇꯤ ꯑꯗꯨꯅ ꯆꯩꯔꯥꯛ ꯄꯤꯈ꯭ꯔꯦ꯫ ꯁꯦꯅꯥꯄꯇꯤ ꯑꯗꯨꯅ ꯅꯨꯄꯤ ꯑꯗꯨꯕꯨ ꯂꯧꯒꯦ ꯈꯜꯂꯕꯗꯤ ꯂꯧꯕ ꯉꯝꯃꯤ꯫ ꯑꯗꯨꯕꯨ ꯁꯦꯅꯥꯄꯇꯤ ꯑꯗꯨꯗꯤ ꯅꯨꯡꯁꯤ ꯑꯃꯗꯤ ꯄꯨꯟꯁꯤꯕꯒꯤ ꯃꯑꯣꯡ ꯑꯗꯨ ꯎꯕꯗ ꯃꯍꯥꯛꯅ ꯇꯧꯈꯤꯗ꯭ꯔꯦ꯫ ꯃꯁꯤꯗꯒꯤ ꯅꯨꯄꯤ ꯑꯃꯗꯤ ꯅꯨꯄꯥ ꯑꯅꯤ ꯑꯗꯣ ꯂꯩꯀꯥꯏ ꯃꯌꯥꯝꯅ ꯆꯥꯎꯅ ꯂꯨꯍꯣꯡꯂꯦ꯫ ꯁꯦꯅꯥꯄꯇꯤ ꯑꯗꯨꯅ ꯑꯉꯝꯕꯗ ꯄꯤꯒꯅꯤ ꯍꯥꯏꯕ ꯁꯅꯥ ꯂꯨꯄꯥ ꯑꯗꯣ ꯅꯨꯄꯥ ꯑꯗꯨꯗ ꯑꯣꯏꯅ ꯄꯤꯔꯦ꯫ ꯃꯁꯤꯗꯒꯤ ꯃꯈꯣꯏ ꯂꯣꯏꯅ ꯅꯨꯡꯉꯥꯏꯅ ꯄꯥꯟꯈ꯭ꯔꯦ꯫ ꯋꯥꯔꯤ ꯑꯗꯨ ꯂꯣꯏꯔꯛꯄꯗ ꯂꯤꯟꯊꯣꯏ ꯑꯗꯣ ꯁꯨꯠ ꯁꯨꯠ ꯀꯞꯂꯝꯃꯤ꯫ ꯑꯗꯨꯕꯨ ꯂꯥꯡꯂꯦꯟꯗꯤ ꯃꯕꯣꯛꯄꯨ ꯀꯣꯜꯂꯗꯨꯅ ꯍꯤ ꯍꯤ ꯀꯞꯂꯛꯏ꯫ "ꯕꯣꯕꯣꯛ!" "ꯍꯩꯃꯥ, ꯋꯥꯔꯤꯅꯤꯅꯦ ꯁꯨꯁꯥ, ꯋꯥꯔꯤꯗꯕꯨ ꯑꯗꯨꯝꯅ ꯀꯞꯅꯕ ꯍꯧꯅꯕ꯭ꯔꯣ?" "ꯀꯞꯇ꯭ꯔꯗꯤ ꯑꯗꯨꯒꯨꯝꯕ ꯋꯥꯔꯤꯗꯤ ꯀꯞꯄ ꯇꯥꯕ꯫ ꯁꯦ, ꯁꯦ, ꯃꯇꯝꯁꯨꯅꯦ ꯊꯦꯡꯂꯦ, ꯀꯞꯇꯣꯏ ꯁꯔꯨꯛꯅꯦ ꯆꯥꯛꯁꯦ ꯆꯥꯊꯣꯛꯑꯁꯤꯁꯦ꯫" ꯃꯁꯨ ꯃꯕꯦꯜ ꯑꯗꯣ ꯆꯥꯛꯇꯣ ꯈꯔ ꯈꯔ ꯆꯥꯃꯤꯟꯅꯔꯦ꯫ ꯃꯁꯨ ꯑꯅꯤꯅ ꯅꯝꯗꯅ ꯃꯕꯣꯛꯄꯨ ꯆꯥꯛ ꯌꯥꯝꯅ ꯄꯤꯖꯈ꯭ꯔꯦ꯫ ꯃꯁꯤꯗꯒꯤ ꯃꯈꯣꯏ ꯑꯅꯤꯁꯨ ꯇꯨꯝꯊꯕ ꯍꯧꯈ꯭ꯔꯦ꯫ ꯅꯨꯡꯁꯤꯊꯣꯏꯗꯨ ꯍꯧꯈꯤꯕ ꯃꯌꯥꯝꯁꯤꯡ ꯑꯗꯣ ꯃꯃꯤꯠꯇ ꯄꯨꯝꯅꯃꯛ ꯆꯣꯡꯊꯣꯛꯂꯛꯏ꯫ ꯋꯥꯔꯤ ꯑꯗꯣ ꯑꯁꯝꯕꯤꯗ ꯂꯤꯕꯅꯤꯅ ꯃꯇꯝ ꯑꯗꯨꯗ ꯃꯍꯥꯛꯅ ꯋꯥꯈꯤꯕ ꯑꯗꯨꯗꯤ ꯃꯍꯥꯛꯇꯅ ꯈꯪꯕꯅꯤ꯫ "ꯃꯈꯣꯏ ꯃꯄꯨ, ꯃꯊꯪ ꯃꯄꯣꯛꯇꯁꯨ ꯅꯪ ꯑꯩ ꯄꯨꯟꯅ ꯍꯤꯡꯃꯤꯟꯅꯁꯤꯀꯣ꯫ ꯅꯪ ꯑꯩꯕꯨ ꯉꯥꯏꯔꯝꯃꯨꯀꯣ꯫" ꯑꯁꯤ ꯍꯥꯏꯔꯒ ꯃꯤꯠꯂꯨꯗꯒꯤ ꯄꯤ ꯑꯗꯣ ꯇꯩꯊꯣꯛꯏ꯫